ꯑꯩ ꯂꯤꯁꯤꯄ꯭ꯔꯤꯌꯥꯒꯤ ꯕꯕꯥ ꯀꯔꯅꯖꯤꯠꯅꯤ꯫ ꯉꯁꯤꯁꯦ ꯌꯥꯝ ꯇꯉꯥꯏ ꯐꯗꯅ ꯁꯨꯝ ꯁꯦꯡꯗꯣꯛꯇꯕ ꯌꯥꯗꯕ ꯍꯥꯏꯇꯥꯔꯦ, ꯀ꯭ꯂꯥꯔꯤꯐꯤꯀꯦꯁꯟ ꯂꯥꯟꯅ ꯆꯠꯄ ꯄꯣꯠ ꯑꯃꯈꯛ ꯂꯩꯔꯦ꯫ ꯑꯗꯨꯅ ꯑꯩꯁꯦ ꯇꯉꯥꯏ ꯐꯗꯅ ꯊꯥꯒꯠꯇꯕ ꯌꯥꯗꯕꯒꯤ ꯉꯁꯤꯁꯦ ꯑꯩ ꯚꯤꯗꯤꯑꯣꯁꯦ ꯅꯝꯖꯕꯅꯤ꯫ ꯂꯤꯁꯤꯄ꯭ꯔꯤꯌꯥꯒꯤ ꯃꯅꯤꯡꯗ ꯀꯔꯅꯖꯤꯠ ꯂꯩ ꯍꯥꯏꯗꯅ꯫ ꯑꯣꯜꯋꯦꯁ ꯆꯨꯝꯃꯤꯀꯣ꯫ ꯀꯩꯒꯤꯅꯣ ꯍꯥꯏꯀꯥꯟꯗ ꯃꯆꯥꯒꯤ ꯃꯔꯨꯝꯗ ꯃꯄꯥ ꯂꯩꯇꯅ ꯀꯅꯥ ꯂꯩꯗꯣꯏꯅꯣ? ꯃꯃꯥ ꯂꯩꯇꯅ ꯀꯅꯥ ꯂꯩꯗꯣꯏꯅꯣ? ꯄꯦꯔꯦꯟꯁ ꯂꯩꯕ ꯍꯥꯏꯕꯁꯦ ꯍꯧꯅꯁꯥꯅꯦ, ꯅꯦꯆꯔꯦꯜꯅꯤ꯫ ꯄꯣꯠꯇ ꯑꯩꯗꯤ ꯗꯛ ꯅꯨꯡ ꯌꯥꯝ ꯇꯧꯔꯛꯑꯦ꯫ ꯂꯤꯁꯤꯌꯥ ꯐꯦꯟꯅꯁꯨ, ꯂꯤꯁꯤꯄ꯭ꯔꯤꯌꯥꯒꯤ ꯐꯦꯟꯅꯁꯨ ꯐꯣꯟ ꯇꯧꯔꯛꯑꯦ ꯑꯩꯉꯣꯟꯗ ꯀꯣ꯫ ꯑꯩ ꯂꯩꯕ ꯔꯤꯂꯤꯐ ꯀꯦꯝꯁꯤꯗꯕꯨ ꯇꯤꯟ ꯁꯤꯠꯅꯩ ꯍꯥꯏꯇꯥꯔꯦ ꯑꯩꯁꯦ꯫ ꯂꯥꯟ ꯉꯥꯡꯕ ꯈꯣꯠꯄ ꯑꯩꯈꯣꯏꯗꯤ ꯃꯌꯥꯝ ꯆꯠꯂꯦ꯫ ꯑꯣꯏꯔꯁꯨ ꯃꯩꯇꯩ ꯃꯆꯥ ꯑꯃ ꯁꯨꯃꯥꯏꯅ ꯇꯧꯔꯛꯀꯅꯤ ꯍꯥꯏꯕꯗꯤ ꯊꯥꯖꯗꯕ ꯍꯥꯏꯇꯥꯔꯦ꯫ ꯂꯤꯁꯤꯄ꯭ꯔꯤꯌꯥ ꯍꯥꯏꯁꯦ ꯃꯄꯥꯁꯤꯅ ꯈꯨꯠꯂꯥꯏ ꯑꯣꯏꯅ ꯁꯤꯖꯤꯟꯅꯕꯁꯤꯗ ꯑꯩ ꯌꯥꯝ ꯅꯨꯡꯉꯥꯏꯖꯗꯦ꯫ ꯃꯥ ꯀꯔꯤꯝ ꯈꯪꯉꯝꯃꯣꯏꯕ꯫ ꯍꯧꯖꯤꯛ ꯑꯩꯅ ꯂꯤꯁꯤꯄ꯭ꯔꯤꯌꯥꯒꯤ ꯁꯤꯗꯩꯁꯤꯗ ꯑꯩꯅ ꯋꯥ ꯑꯃ ꯍꯥꯏꯕ ꯃꯇꯝꯗ ꯀꯨꯀꯤꯅ ꯀꯩꯅꯣ ꯈꯟꯗꯣꯏꯁꯦ? ꯃꯥꯅ ꯍꯥꯏꯕꯗꯣ ꯂꯣꯏ ꯆꯨꯝꯕ ꯑꯣꯏꯅ ꯈꯜꯂꯦ ꯃꯤ ꯃꯌꯥꯝꯁꯤꯅ꯫ ꯑꯗꯨꯕꯨ ꯃꯄꯥꯅ ꯇꯧꯕꯁꯤ ꯃꯥ ꯀꯩꯝ ꯈꯪꯗꯦ꯫ ꯂꯤꯁꯤꯄ꯭ꯔꯤꯌꯥꯅ ꯄꯣꯁ ꯑꯃ ꯊꯥꯒꯠꯂꯛꯏꯗ ꯑꯣꯖꯥ ꯇꯣꯝꯊꯤꯟ ꯁꯅꯥꯒꯤ ꯃꯥꯒꯤ ꯃꯌꯨꯝ ꯁꯥꯕ, ꯇꯥꯏꯜꯁ ꯅꯞꯄꯒꯤ ꯑꯃ ꯊꯥꯒꯠꯂꯛꯄ ꯃꯇꯝꯁꯤꯗ ꯑꯩꯅ ꯃꯥꯒꯤ ꯄꯣꯁꯁꯤꯗ ꯑꯩꯅ ꯀꯃꯦꯟ ꯑꯃ ꯊꯥꯖꯩ꯫ ꯀꯩꯅꯣ ꯍꯥꯏꯗꯤ ꯑꯩꯒꯤꯁꯨ ꯗꯥꯇꯣꯏ ꯇꯥꯏꯜꯁ ꯀꯟꯁꯇ꯭ꯔꯛꯁꯟ ꯑꯅ ꯑꯃ ꯍꯥꯡꯖꯩꯌꯦꯕꯀꯣ꯫ ꯑꯩꯒꯤ ꯀꯩꯅꯣꯗꯣ ꯂꯥꯛꯅꯕ, ꯚꯤꯗꯤꯑꯣ ꯄ꯭ꯔꯃꯣꯠ ꯇꯧꯅꯕ ꯈꯟꯖꯗꯅ, ꯑꯗꯨꯃꯥꯏꯅ ꯍꯥꯡꯅꯕ ꯈꯟꯖꯗꯅ ꯑꯩꯁꯨ ꯃꯉꯣꯟꯗ ꯃꯦꯁꯦꯖ ꯑꯃ ꯍꯜꯂꯨꯏ ꯀꯩꯅꯣꯗ, ꯀꯃꯦꯟꯗ꯫ ꯑꯗꯣ ꯃꯥꯅ ꯍꯥꯏꯕꯤꯔꯛꯑꯦ ꯑꯩꯉꯣꯟꯗ, "ꯍꯣꯏ, ꯂꯥꯛꯄꯤꯌꯣ, ꯑꯗꯨꯗꯤ ꯏꯕꯨꯡ ꯊꯥꯖꯔꯒꯦ, ꯊꯥꯕꯤꯔꯣ" ꯍꯥꯏꯅ ꯍꯥꯏꯔꯒ, ꯑꯗꯩ ꯃꯥꯒ ꯑꯩ ꯄꯥꯎ ꯐꯥꯎꯅꯔꯒ, ꯃꯄꯥꯒ ꯑꯩ ꯐꯥꯎꯅꯕꯅꯤ, ꯃꯥꯒꯁꯨ ꯅꯠꯇꯦ ꯄꯥꯎ ꯐꯥꯎꯅꯕꯁꯦ꯫ ꯐꯣꯟ ꯇꯧꯕ ꯃꯇꯝꯗꯗꯤ ꯃꯄꯥꯒꯤ ꯅꯝꯕꯔ ꯑꯣꯏꯔꯝꯃꯦ꯫ ꯑꯩꯒ ꯃꯥꯒ ꯋꯥꯔꯤ ꯁꯥꯟꯅꯕꯗꯤ ꯇꯧꯗ꯭ꯔꯦꯕꯀꯣ꯫ ꯃꯄꯥꯒ ꯑꯩ ꯋꯥꯔꯤ ꯁꯥꯟꯅꯔꯒ, ꯃꯄꯥꯒ ꯑꯩ ꯋꯥꯔꯤ ꯁꯥꯟꯅꯔꯀꯥꯟꯗ ꯍꯩꯔꯣꯛꯀꯤ ꯇꯣꯝꯊꯤꯟ ꯁꯅꯥ ꯃꯌꯨꯝꯗ ꯆꯠꯂꯦ, ꯇꯥꯏꯜꯁ ꯁꯥꯕ꯫ ꯑꯩꯈꯣꯏ ꯃꯤ ꯃꯔꯤ ꯆꯠꯃꯤꯟꯅꯩ, ꯃꯤ ꯃꯔꯤ꯫ ꯑꯩꯅꯦ, ꯔꯣꯃꯦꯟꯅꯦ, ꯔꯤꯂꯤꯐ ꯀꯦꯝꯗ ꯂꯩꯕ ꯉꯥꯛꯇꯅꯦ ꯑꯗꯨꯗꯤꯀꯣ꯫ ꯉꯁꯤ ꯊꯥꯔꯒ ꯅꯣꯡꯉꯥꯜꯂꯒ ꯊꯥꯔꯝꯃꯦ, ꯑꯗꯨꯒ ꯂꯥꯛꯄ ꯅꯨꯃꯤꯠ ꯅꯤꯅꯤ ꯆꯪꯉꯦ ꯊꯥꯕ ꯇꯥꯏꯜꯁꯁꯦ꯫ ꯃꯇꯦꯡ ꯄꯥꯡꯕ ꯆꯠꯆꯕꯅꯤ, ꯑꯩꯕꯨ ꯚꯤꯗꯤꯑꯣ ꯄ꯭ꯔꯃꯣꯠ ꯇꯧꯕꯤꯅꯤ ꯍꯥꯏꯕꯒꯤꯗꯃꯛꯇꯀꯣ꯫ ꯑꯗꯣ ꯚꯤꯗꯤꯑꯣꯕꯨꯗꯤ ꯄ꯭ꯔꯃꯣꯠ ꯇꯧꯕꯤꯌꯦ, ꯃꯥꯅ ꯅꯝꯕꯤꯌꯦ, ꯐꯣꯇꯣ ꯅꯝꯕꯤꯌꯦ, ꯑꯗꯣ ꯊꯥꯒꯠꯄꯤꯌꯦ꯫ ꯑꯗꯨꯗꯨꯒ ꯍꯥꯏꯅꯤꯡꯉꯥꯏ ꯂꯩꯇꯅ ꯊꯕꯛꯁꯨ ꯃꯌꯥꯝ ꯂꯥꯛꯈꯤ ꯃꯇꯝꯗꯨꯗ꯫ ꯑꯩꯁꯦ ꯌꯥꯝ ꯍꯔꯥꯎꯋꯦ, ꯀꯩꯒꯤꯅꯣ ꯍꯥꯏꯗꯤ ꯃꯥꯅ ꯑꯗꯨꯃꯥꯏꯅ ꯚꯤꯗꯤꯑꯣ ꯄ꯭ꯔꯃꯣꯠ ꯇꯧꯕꯤꯕ ꯈꯣꯠꯄꯤꯕ ꯇꯧꯕꯤꯕꯗꯒꯤ꯫ ꯑꯗꯨꯒ ꯁꯦꯀꯦꯟ ꯇꯥꯏꯝ ꯃꯄꯥꯅ ꯐꯣꯟ ꯇꯧꯔꯛꯑꯦ, "ꯖꯣꯟꯊꯟ, ꯅꯪ ꯀꯃꯥꯏꯅ ꯇꯧꯁꯤꯒꯦ? ꯅꯪ ꯑꯩ ꯌꯨꯝꯗ ꯁꯥꯕꯤꯌꯨ", ꯁꯤ ꯃꯥꯅ ꯍꯥꯏꯕꯤꯔꯤꯁꯦ꯫ ꯑꯩꯁꯨ, "ꯍꯣꯏ, ꯁꯥꯖꯒꯦ꯫ ꯑꯩꯒꯤ ꯚꯤꯗꯤꯑꯣ ꯄ꯭ꯔꯃꯣꯠ ꯇꯧꯕꯤꯗꯣ ꯑꯣꯏꯔꯒꯗꯤ ꯑꯩ ꯌꯨꯝꯗ ꯁꯥꯖꯒꯦ" ꯍꯥꯏꯅ ꯍꯥꯏ꯫ ꯑꯗ ꯃꯥꯅ, "ꯍꯣꯏ, ꯑꯗꯨꯗꯤ ꯇꯧꯁꯤ ꯈꯣꯠꯁꯤ, ꯅꯪꯒꯤ ꯃꯤ ꯀꯌꯥꯃꯨꯛ ꯂꯩ?" ꯑꯩꯗꯤ ꯃꯤꯗꯨꯗꯤ ꯀꯩꯁꯨ ꯈꯜꯂꯨꯅꯨ, ꯃꯤꯒꯤ ꯋꯥꯗꯤ ꯑꯩꯁꯨ ꯔꯤꯂꯤꯐ ꯀꯦꯝꯗ ꯂꯩꯕꯅꯤꯅ, ꯃꯤ ꯃꯌꯥꯝ ꯊꯕꯛ ꯁꯨꯗꯕ ꯃꯌꯥꯝ ꯂꯩꯔꯤꯕꯅꯤꯅ, ꯑꯩꯈꯣꯏ ꯃꯌꯥꯝ ꯂꯥꯛꯑꯒ ꯁꯨꯖꯒꯦ ꯍꯥꯏꯅ ꯍꯥꯏ꯫ ꯑꯗꯩ ꯃꯃꯜꯁꯦ ꯀꯃꯥꯏꯅ ꯇꯧꯕꯅꯣ? ꯃꯈꯥꯗꯅ ꯃꯤꯅ 100ꯗ ꯁꯨꯏ, ꯅꯪꯅ ꯀꯌꯥꯐꯥꯎ ꯁꯨꯕꯤꯗꯣꯏꯅꯣ? ꯅꯪꯅ ꯃꯇꯦꯡ ꯄꯥꯡꯕꯤꯗꯣꯏꯅꯤꯅ ꯍꯥꯏ ꯃꯇꯝꯗ ꯑꯩꯅ 90ꯗ ꯁꯨꯒꯦ ꯍꯥꯏ, ꯁꯦꯀꯦꯟ ꯐ꯭ꯂꯣꯔꯗ꯫ ꯑꯩꯗꯤ ꯃꯃꯥꯏ ꯑꯅꯤ ꯂꯧꯏ, ꯕꯤꯝ ꯄꯤꯂꯔꯒꯗꯤ ꯑꯩꯅ ꯃꯉꯣꯟꯗ ꯃꯥꯡꯖꯧꯅꯅ ꯍꯥꯏ꯫ ꯑꯗꯨꯒ ꯑꯩ ꯆꯠꯈꯤꯕ꯫ ꯃꯥ, "ꯑꯁ, ꯃꯤꯗꯤ ꯁꯨꯃꯥꯏꯅ ꯇꯧ ꯂꯧꯏ꯫" ꯑꯩ ꯍꯥꯏꯗꯤ ꯑꯗꯨꯃꯥꯏꯅ ꯂꯧꯗꯦ, ꯃꯣꯏꯗꯤ ꯔꯟꯅꯤꯡ ꯐꯤꯗ ꯂꯧꯏꯅ ꯍꯥꯏꯔꯦ ꯑꯩꯉꯣꯟꯗ ꯐꯣꯟꯗꯨꯁꯨ ꯑꯗꯨꯝ꯫ ꯑꯩꯗꯤ ꯑꯗꯨ ꯂꯧꯗꯦ, ꯑꯩꯗꯤ ꯃꯃꯥꯏ ꯑꯅꯤ ꯂꯧꯏ ꯑꯗꯨꯝ ꯍꯥꯏ ꯃꯉꯣꯟꯗ꯫ ꯑꯗꯨꯗꯨꯒ ꯁꯤꯗꯒꯤ ꯑꯩꯈꯣꯏ ꯄꯨꯂꯞꯅ ꯃꯤ 12 ꯆꯠꯂꯀꯥꯟꯗ ꯑꯥꯗ ꯌꯧꯔꯦ꯫ ꯌꯧꯕ ꯃꯇꯝꯁꯤꯗ ꯑꯩꯈꯣꯏ ꯃꯉꯣꯟꯗꯒꯤ ꯄꯩꯁꯥ ꯈꯔ ꯂꯧꯋꯦ, ꯑꯦꯗꯚꯥꯟꯁ ꯑꯣꯏꯅ ꯃꯤ ꯃꯌꯥꯝꯗꯨꯒꯤ ꯆꯥꯛ ꯆꯥꯅꯕ ꯑꯦꯗꯚꯥꯟꯁ ꯄꯤꯅꯕ ꯂꯨꯄꯥ 40,000 ꯂꯧꯋꯦ ꯅꯨꯃꯤꯠꯁꯤꯗ꯫ ꯑꯗꯨꯒ ꯅꯣꯡꯉꯥꯜꯂꯀꯥꯟꯗ ꯂꯨꯄꯥ 10,000 ꯑꯃꯒ ꯂꯧꯋꯦ, ꯃꯌꯥꯝꯗꯨꯒꯤ ꯌꯦꯟꯕ ꯈꯣꯠꯄ ꯇꯧꯕꯒꯤꯀꯣ꯫ ꯑꯩꯈꯣꯏꯁꯦ ꯊꯕꯛ ꯁꯨꯔꯦ, ꯕꯝꯄꯔ ꯇꯦꯟ ꯊꯥꯖꯤꯜꯂꯦ, ꯄꯤꯂꯔ ꯍꯩꯔꯦ, ꯑꯗꯨꯗꯨꯒ ꯁ꯭ꯇꯤꯌꯔ ꯍꯩꯔꯦ, ꯑꯗꯩꯗꯤ DPC ꯂꯥꯛꯑꯦ꯫ ꯑꯗꯨꯒ ꯁꯥꯠꯀ ꯕꯤꯝꯒꯗꯤ ꯄꯨꯂꯞꯅ ꯍꯩꯕꯅꯦꯕ꯫ ꯆꯦꯛꯁꯨ ꯈꯔ ꯆꯜꯂꯝꯃꯦꯕꯀꯣ ꯑꯩꯈꯣꯏꯅ꯫ ꯀꯩꯅꯣ ꯍꯥꯏꯗꯤ ꯅꯣꯡ ꯇꯥꯕ ꯃꯇꯝꯗ ꯒꯦꯞ ꯂꯩꯕꯒꯤꯀꯣ, ꯐꯔꯃꯥ ꯆꯟꯕ ꯃꯇꯝꯗ ꯑꯩꯈꯣꯏꯅ ꯒꯦꯞ ꯂꯩꯕꯒꯤ ꯇꯥꯏꯃꯤꯡꯗꯨꯗ ꯑꯩꯈꯣꯏꯅ ꯃꯤꯗꯣ ꯌꯥꯝꯕꯅꯤꯅ ꯂꯦꯝꯕꯅꯤꯅ ꯆꯦꯛ ꯈꯔ ꯆꯜꯍꯟꯕꯅꯤꯅ ꯆꯦꯛꯁꯦ 2,500, 600ꯃꯨꯛꯇꯤ ꯆꯜꯂꯦꯕ ꯑꯩꯈꯣꯏꯅꯀꯣ꯫ ꯃꯤꯁꯇ꯭ꯔꯤꯒꯤꯅ ꯂꯨꯄꯥ 24,000 ꯄꯤꯕꯅꯤ, ꯖꯨꯒꯥꯂꯤꯅ ꯂꯨꯄꯥ 18,000 ꯄꯤꯕꯅꯦꯕ ꯍꯦꯜꯄꯔꯁꯤꯅꯀꯣ꯫ ꯁꯥꯠꯅꯦ, ꯕꯤꯝꯅꯦ, ꯄꯤꯂꯔꯅꯦ, ꯑꯗꯨꯒ ꯀꯩꯅꯣꯁꯤꯒ, ꯁ꯭ꯇꯤꯌꯔꯁꯤꯒ, ꯕꯝꯄꯔ ꯇꯦꯟ ꯊꯥꯕꯒ, DPC ꯂꯥꯛꯄꯁꯤꯒ ꯍꯥꯟꯅ ꯄꯩꯁꯥꯁꯦ ꯄꯤꯕꯤꯔꯣꯅꯀꯣ, ꯑꯩ ꯍꯣꯠꯇꯣꯔꯛꯑꯒꯦꯅ꯫ ꯑꯗꯣ ꯃꯣꯏ ꯍꯥꯏ, "ꯍꯣꯏ, ꯐꯔꯦ꯫" ꯑꯗꯣ ꯑꯩꯅ ꯆꯦꯛꯀ ꯄ꯭ꯂꯥꯁꯇꯔꯒꯗꯤ ꯄꯨꯟꯅ ꯇꯧꯁꯦꯅ, ꯊꯕꯛꯇꯣ ꯂꯦꯞꯄꯣꯏꯗꯧ ꯃꯥꯟꯗꯅ ꯑꯩꯁꯨ ꯍꯥꯏꯔꯨꯕꯅꯤ꯫ ꯑꯗꯨꯀꯥꯟꯗ ꯄꯩꯁꯥ ꯄꯥꯅꯕ ꯃꯇꯝꯗꯗꯤ ꯃꯣꯏꯗꯤ ꯁ꯭ꯀ꯭ꯋꯥꯔ ꯐꯤꯠ ꯄꯥꯅꯕ ꯃꯇꯝꯗ ꯑꯩꯈꯣꯏꯒꯤ ꯀꯩꯅꯣꯁꯦ, ꯕꯤꯝꯒ ꯄꯤꯂꯔꯒꯁꯦ ꯁꯤꯗꯩꯁꯤꯗ ꯃꯥꯗꯤ ꯃꯃꯥꯏ ꯑꯃꯈꯛꯇꯪ ꯑꯣꯏꯅ ꯇꯧꯏ, ꯔꯟꯅꯤꯡ ꯐꯤꯗ ꯆꯠꯂꯤꯅ ꯇꯧꯔꯛꯄꯗꯒꯤ ꯊꯃꯣꯏꯁꯦ ꯀꯥꯏꯔꯦꯕ꯫ 90ꯗ ꯁꯨꯔꯒ ꯑꯃꯨꯛ ꯔꯟꯅꯤꯡ ꯐꯤꯗ ꯑꯃꯨꯛ ꯇꯧꯔꯛꯄ ꯕꯤꯝ ꯄꯤꯂꯔꯗꯒꯤ꯫ ꯑꯗꯒꯤ ꯊꯃꯣꯏ ꯁꯥꯎꯅꯤꯡꯃꯟꯗꯅ ꯑꯩꯁꯦ ꯁꯥꯎꯔꯒ ꯃꯉꯣꯟꯗ ꯑꯩ ꯊꯃꯣꯏꯁꯦ ꯇꯣꯛꯑꯒꯦꯅ ꯍꯥꯏꯕꯗꯒꯤ ꯃꯥꯅ ꯇꯥꯏꯜꯁꯁꯦ ꯀꯔꯝ ꯀꯥꯟꯗ ꯊꯥꯕ ꯂꯥꯛꯇꯣꯏꯅꯣ ꯍꯪꯉꯛꯈꯤꯕ ꯑꯩꯉꯣꯟꯗ꯫ ꯃꯥꯒꯤ ꯇꯥꯏꯜꯁꯁꯦ ꯑꯩꯅ ꯐ꯭ꯔꯤꯗ ꯊꯥꯒꯦ ꯍꯥꯏꯈꯤꯕ꯫ ꯇꯥꯏꯜꯁꯇꯤ ꯑꯩ ꯊꯥꯔꯔꯣꯏ, ꯅꯪ ꯑꯇꯣꯞꯄ ꯃꯤ ꯊꯥꯍꯜꯂꯣ, ꯑꯩꯗꯤ ꯄꯨꯟꯁꯤꯗ ꯂꯥꯛꯑꯔꯣꯏ, ꯑꯩ ꯅꯪ ꯊꯕꯛꯇꯤ ꯄꯨꯟꯁꯤꯗ ꯁꯨꯔꯔꯣꯏ ꯍꯥꯏꯅ ꯍꯥꯏ꯫ ꯑꯗꯨꯒ ꯑꯩꯈꯣꯏꯁꯦ ꯃꯥꯅ ꯄꯤꯔꯛꯄ ꯄꯩꯁꯥꯁꯦ 2,14,500 ꯑꯣꯏꯅ ꯑꯩ ꯂꯧꯔ ꯂꯥꯛꯈꯤꯕ꯫ ꯑꯩꯗꯤ ꯉꯔꯥꯡ RK ꯄ꯭ꯔꯗꯛꯁꯟꯅ ꯚꯤꯗꯤꯑꯣ ꯑꯃꯈꯛ, ꯄꯨꯡ 1ꯔꯣꯝꯒꯤ ꯚꯤꯗꯤꯑꯣ ꯑꯃꯈꯛ ꯄꯨꯊꯣꯔꯛꯑꯦ ꯍꯥꯏꯇꯥꯔꯦ꯫ ꯂꯤꯁꯤꯄ꯭ꯔꯤꯌꯥꯒꯤ ꯃꯅꯤꯡꯗ ꯀꯔꯅꯖꯤꯠ ꯂꯩ ꯍꯥꯏꯗꯅ꯫ ꯑꯣꯜꯋꯦꯁ ꯆꯨꯝꯃꯤꯀꯣ꯫ ꯀꯩꯒꯤꯅꯣ ꯍꯥꯏꯀꯥꯟꯗ, ꯃꯆꯥꯒꯤ ꯃꯔꯨꯝꯅ ꯃꯄꯥ ꯂꯩꯇꯅ ꯀꯅꯥ ꯂꯩꯗꯣꯏꯅꯣ? ꯃꯃꯥ ꯂꯩꯇꯅ ꯀꯅꯥ ꯂꯩꯗꯣꯏꯅꯣ? ꯄꯦꯔꯦꯟꯁ ꯂꯩꯕ ꯍꯥꯏꯕꯁꯦ ꯍꯧꯅꯁꯥꯅꯤ, ꯅꯦꯆꯔꯦꯜꯅꯤ꯫ ꯈꯨꯂꯧꯒꯤ ꯔꯤꯂꯤꯐ ꯀꯦꯝꯞꯇ ꯂꯩꯕ ꯑꯉꯥꯡ ꯍꯥꯏꯇꯥꯔꯦ, ꯑꯩꯒꯤꯗꯤ ꯏꯅꯥꯎꯁꯤꯡ ꯊꯣꯛꯀꯗ꯭ꯔꯥ, ꯖꯣꯅꯥꯊꯟ ꯊꯣꯏꯉꯝꯕ ꯅꯤꯉꯣꯝꯕ ꯍꯥꯏꯁꯦ, ꯃꯥꯁꯤ, ꯃꯥꯅ ꯚꯤꯗꯤꯑꯣ RK ꯄ꯭ꯔꯗꯛꯁꯟꯒꯤ ꯊ꯭ꯔꯨ ꯌꯨꯇꯨꯕ ꯄ꯭ꯂꯦꯠꯐꯣꯝꯁꯤꯗ ꯍꯥꯏꯇꯥꯔꯦ, ꯃꯥꯁꯤ, ꯃꯥꯅ ꯃꯥꯒꯤ ꯀꯩ ꯍꯥꯏꯇꯥꯔꯦ, ꯅ꯭ꯌꯨꯁ ꯔꯤꯄꯣꯔꯠ ꯍꯥꯏꯗꯣꯏꯔꯥ ꯀꯩ ꯍꯥꯏꯗꯣꯏꯅꯣ, ꯑꯩ ꯆꯞ ꯆꯥꯕꯗꯤ ꯈꯪꯗ꯭ꯔꯦ꯫ ꯃꯥꯒꯤ ꯚꯤꯗꯤꯑꯣ ꯃꯇꯦꯛ ꯈꯔ, ꯍꯥꯏꯗꯤ ꯃꯥꯒꯤ ꯏꯟꯇꯔꯚ꯭ꯌꯨ ꯊꯥꯗꯣꯔꯛꯑꯦ ꯍꯥꯏꯇꯥꯔꯦ꯫ ꯍꯣꯏ, ꯃꯦꯟꯁ꯭ꯇ꯭ꯔꯤꯝ ꯃꯦꯗꯤꯌꯥꯗꯤ ꯅꯠꯇꯦ, ꯁꯨꯝꯅ ꯌꯨꯇꯨꯕ ꯏꯟꯗꯤꯄꯦꯟꯗꯦꯟ ꯍꯥꯏꯇꯥꯔꯦ, ꯌꯨꯇꯨꯕ ꯆꯦꯅꯦꯜ ꯑꯃꯈꯛꯅꯤ꯫ ꯑꯗꯨꯕꯨ ꯃꯥꯅ ꯑꯔꯥꯟꯕ ꯋꯥꯐꯝ ꯀꯌꯥ ꯑꯃ ꯍꯥꯏꯔꯛꯄ ꯍꯥꯏꯇꯥꯔꯦ꯫ ꯍꯥꯏꯕꯗꯣ ꯑꯩ ꯇꯉꯥꯏ ꯐꯗꯅ ꯀ꯭ꯂꯦꯔꯤꯐꯤꯀꯦꯁꯟ ꯊꯝꯗ ꯌꯥꯗꯕꯩ ꯊꯝꯕꯅꯦ, ꯑꯩ ꯃꯤꯡꯁꯦ ꯁꯨꯝ ꯃꯥꯅ ꯄꯛꯑꯕꯅꯤꯅ ꯍꯥꯏꯇꯥꯔꯦꯀꯣ꯫ ꯃꯥꯁꯤ ꯏꯍꯥꯟ ꯍꯥꯟꯅ ꯑꯩꯒ ꯊꯦꯡꯅꯈꯤꯕꯁꯤ ꯑꯩꯈꯣꯏꯒꯤ ꯇꯣꯇꯣꯝꯁꯅꯥꯒꯤ, ꯍꯩꯔꯣꯛꯇ ꯂꯩꯕ ꯑꯣꯖꯥ ꯇꯣꯇꯣꯝꯁꯅꯥꯒꯤ ꯃꯥꯒꯤ ꯌꯨꯝ ꯑꯃ ꯂꯤꯁꯤꯄ꯭ꯔꯤꯌꯥꯅ ꯁꯥꯕꯗꯨꯗ ꯃꯥꯁꯤ ꯏꯍꯥꯟ ꯍꯥꯟꯅ ꯑꯩꯒ ꯈꯪꯅꯈꯤꯕ, ꯊꯦꯡꯅꯈꯤꯕꯅꯤ꯫ ꯃꯇꯝꯗꯨꯗ ꯃꯣꯏ ꯃꯔꯤ ꯃꯉꯥ ꯂꯥꯛꯑꯒ ꯑꯣꯖꯥ ꯇꯣꯇꯣꯝꯁꯅꯥꯒꯤ ꯇꯥꯏꯜ ꯊꯥꯕꯁꯤ ꯃꯇꯦꯡ ꯄꯥꯡꯕꯤꯈꯤ ꯍꯥꯏꯇꯥꯔꯦ꯫ ꯄꯩꯁꯥ ꯑꯝꯇ ꯂꯧꯈꯤꯗꯦ꯫ ꯃꯇꯝꯗꯨꯗ ꯃꯣꯏꯅ ꯌꯥꯝ ꯊꯃꯣꯏ ꯁꯦꯡꯅ ꯂꯥꯛꯑꯒ ꯃꯇꯦꯡ ꯄꯥꯡꯉꯤ꯫ ꯑꯗꯣ ꯚꯤꯗꯤꯑꯣ ꯄ꯭ꯔꯃꯣꯠ ꯇꯧꯕ ꯈꯣꯠꯄ ꯃꯥꯅ ꯄꯜꯂꯤꯗꯨ ꯀꯔꯤꯝ ꯂꯩꯇꯦ꯫ ꯑꯗꯨꯝꯕꯒꯤ ꯀꯩꯁꯨꯒꯤ ꯑꯗꯨꯝꯕꯒꯤ ꯋꯥꯈꯟꯗ ꯂꯥꯛꯅꯈꯤꯕ ꯑꯝꯇ ꯅꯠꯇꯦ꯫ ꯃꯣꯏꯒꯤ ꯋꯥꯈꯜꯅꯤ꯫ ꯑꯗꯨꯅ ꯃꯥꯅ ꯈꯜꯂꯨꯕꯅ ꯂꯤꯁꯤꯄ꯭ꯔꯤꯌꯥꯒꯤꯗ ꯊꯕꯛ ꯇꯧꯔꯒꯗꯤ ꯚꯤꯗꯤꯑꯣ ꯈꯔ ꯊꯥꯒꯠ, ꯐꯣꯇꯣ ꯊꯥꯒꯠꯇꯤ ꯃꯥ ꯈꯔ ꯃꯉꯣꯟꯗ ꯈꯨꯗꯣꯡꯆꯥꯕ ꯌꯥꯏ, ꯄꯩꯁꯥꯒꯤ ꯅꯠꯇꯕꯗꯅ ꯃꯥ ꯈꯜꯂꯒ ꯑꯗꯨꯃꯥꯏꯅ ꯇꯧꯔꯛꯄ ꯑꯣꯏꯔꯝꯕꯗꯤ ꯌꯥꯏ꯫ ꯑꯗꯨꯕꯨ ꯑꯩꯅ ꯃꯉꯣꯟꯗ ꯚꯤꯗꯤꯑꯣ ꯄ꯭ꯔꯃꯣꯠ ꯇꯧꯕꯤ ꯈꯣꯠꯄꯤ ꯑꯗꯨꯝꯕ ꯀꯔꯤꯝ ꯍꯥꯏꯕ ꯂꯩꯇꯦ꯫ ꯀꯩꯒꯤꯅꯣ ꯍꯥꯏꯗꯤ, ꯑꯩꯈꯣꯏ ꯂꯥꯛꯏꯕ, ꯁꯦꯡꯅ ꯍꯥꯏꯔꯒꯗꯤ ꯃꯇꯦꯡ ꯄꯥꯡꯕ ꯂꯥꯛꯏꯁꯦ ꯑꯣꯖꯥ ꯇꯣꯇꯣꯝꯁꯅꯥꯒꯤꯗ ꯑꯩꯈꯣꯏ ꯇꯥꯏꯜ ꯊꯥꯖꯒꯦ, ꯃꯥꯒꯤ ꯌꯨꯝꯗꯣ ꯁꯥꯖꯒꯦ ꯂꯥꯛꯏꯁꯦ ꯃꯤꯁꯦ ꯃꯌꯥꯝ ꯌꯥꯝꯃꯦꯕꯀꯣ꯫ ꯑꯗꯨꯅ ꯃꯥ ꯈꯛꯇꯁꯨ ꯅꯠꯇꯦ, ꯆꯦꯛ ꯆꯟꯕꯅ ꯆꯟꯕ, ꯀꯅꯥꯝꯇ ꯄꯩꯁꯥ ꯑꯝꯇ ꯂꯧꯗꯦ, ꯔꯪ ꯀꯥꯝꯕꯁꯨ ꯈꯪꯗꯦ, ꯑꯃ ꯈꯪꯗꯦ꯫ ꯑꯗꯨꯕꯨ ꯁꯨꯃꯥꯏꯅ ꯇꯧꯔ ꯃꯥꯁꯦ ꯈꯪꯅꯈꯤꯕꯅꯦ꯫ ꯈꯪꯅꯔ ꯃꯇꯨꯡꯁꯤꯗ ꯃꯥꯁꯦ ꯔꯤꯂꯤꯐꯇ ꯂꯩ ꯈꯣꯠꯂꯤ, ꯏꯌꯥꯝꯕ, ꯑꯩ ꯌꯥꯝ ꯋꯥꯏ꯫ ꯑꯩꯁꯤ ꯏꯌꯥꯝꯕꯅ ꯈꯤꯇꯪ ꯂꯤꯁꯤꯄ꯭ꯔꯤꯌꯥꯒꯤ ꯇꯧꯔꯒ ꯃꯇꯦꯡ ꯄꯥꯡꯕꯤꯔꯒꯗꯤ, ꯂꯤꯁꯤꯄ꯭ꯔꯤꯌꯥꯗ ꯍꯥꯏꯕꯤꯔꯒꯗꯤ ꯑꯩ ꯌꯥꯝ ꯅꯨꯡꯉꯥꯏꯖꯅꯤ, ꯑꯩꯒꯤ ꯊꯕꯛꯁꯤ ꯈꯤꯇꯪ ꯄ꯭ꯔꯃꯣꯠ ꯇꯧꯕꯤꯌꯨ ꯈꯣꯠꯄꯤꯌꯨꯅ ꯃꯥ ꯑꯗꯨꯒꯤ ꯃꯇꯨꯡꯗ ꯍꯥꯏꯔꯛꯑꯦ꯫ ꯍꯥꯏꯔ ꯃꯇꯨꯡꯁꯤꯗ ꯃꯥ ꯊꯥ ꯐꯥꯗꯦ, ꯊꯕꯛ ꯇꯧꯅ ꯌꯨꯝ ꯁꯪꯒꯥꯔ ꯃꯇꯨꯡꯁꯤꯗ ꯃꯥꯁꯤ ꯌꯥꯝ ꯀꯨꯏꯗꯕ ꯃꯇꯝꯗ ꯃꯥꯁꯦ ꯑꯃꯨꯛ ꯂꯥꯛꯑꯦ꯫ ꯃꯥꯁꯦ ꯌꯨꯝꯗ ꯂꯥꯛꯑꯦ꯫ ꯌꯨꯝꯗ ꯂꯥꯛꯑꯒ ꯑꯃꯨꯛ ꯍꯥꯏꯔꯦ, "ꯏꯌꯥꯝꯕꯒꯤ ꯑꯗꯨꯝ ꯃꯇꯦꯡ ꯄꯥꯡꯖꯒꯦ ꯈꯣꯠꯆꯒꯦ, ꯑꯩꯒꯤ ꯏꯌꯥꯝꯕꯒꯤ ꯐꯣꯟ ꯅꯝꯕꯔꯁꯦ ꯀꯩꯅꯦ ꯑꯗꯨꯝ ꯊꯥꯒꯠꯄꯤꯌꯨ, ꯑꯩ ꯑꯣꯔꯒꯅꯥꯏꯖꯦꯁꯟꯁꯤ ꯃꯥꯒꯤ ꯀꯝꯄꯅꯤ ꯑꯃꯁꯨ ꯂꯤꯡꯈꯠꯀꯦ ꯈꯣꯠꯀꯦꯅ" ꯇꯧꯔꯒ ꯃꯥꯁꯦ, ꯑꯩꯅ, "ꯑꯦ, ꯑꯗꯨꯗꯤ ꯅꯣꯏ ꯔꯦꯖꯤꯁꯇꯥꯔ ꯇꯧꯕ ꯑꯃ ꯆꯪꯉꯤ, ꯁꯣꯁꯥꯏꯇꯤꯗ ꯇꯧꯒꯦꯔꯥ, ꯀꯝꯄꯅꯤ ꯑꯦꯛꯀꯤ ꯃꯈꯥ ꯇꯧꯒꯦꯔꯥ ꯑꯃ ꯇꯧꯔꯣ, GST number ꯇꯥꯟꯊꯣꯛꯄ ꯈꯣꯠꯇꯣꯛꯄ, ꯄꯥꯟ ꯀꯥꯔꯗ ꯁꯥꯎ ꯈꯣꯠꯂꯨ, ꯁꯨꯃꯥꯏꯅ ꯁꯤꯁꯤꯡꯁꯤ ꯕꯦꯁꯤꯛ ꯂꯤꯒꯦꯜ, ꯑꯩꯈꯣꯏꯒꯤ ꯂꯤꯒꯦꯂꯥꯏꯁ ꯇꯧꯅꯕꯒꯤ ꯕꯦꯁꯤꯛ ꯔꯤꯀ꯭ꯋꯥꯔꯃꯦꯟ ꯉꯥꯛꯇꯅꯤ, ꯄ꯭ꯔꯣꯁꯦꯁ ꯉꯥꯛꯇꯅꯤ꯫ ꯃꯉꯣꯟꯗ ꯑꯩ ꯑꯦꯗꯚꯥꯏꯁ ꯄꯤꯈꯤ꯫ ꯑꯗ ꯃꯥꯒꯤ ꯑꯗꯨ ꯅꯨꯃꯤꯠꯇꯨꯗ ꯂꯤꯁꯤꯄ꯭ꯔꯤꯌꯥ ꯄꯨꯟꯅ ꯐꯣꯇꯣ ꯀꯥꯞꯄꯤ꯫ ꯁꯤꯒꯤ ꯃꯥꯡꯒꯣꯟꯁꯤꯃꯛꯇꯗꯅꯤ ꯃꯥ ꯀꯥꯞꯄꯁꯦ꯫ ꯀꯥꯞꯄꯒ ꯃꯥꯏ ꯐꯣꯟ ꯅꯝꯕꯔ ꯍꯥꯞꯄꯗꯒꯤ ꯃꯥꯁꯦ ꯖꯨꯂꯥꯏꯗ, ꯀꯩꯅꯣ, ꯖꯨꯟꯗ ꯀꯔ ꯖꯨꯂꯥꯏꯗꯔ ꯀꯩꯅꯣ ꯇꯣꯝꯆꯥꯒꯤ ꯌꯨꯝꯗ ꯁꯪꯒꯥꯔꯦ꯫ ꯑꯣꯖꯥ ꯇꯣꯝꯆꯥꯒꯤ ꯌꯨꯝ ꯁꯪꯒꯥꯔ ꯃꯇꯨꯡꯁꯤꯗ ꯃꯥꯁꯦ ꯑꯗꯨꯃꯥꯏꯅ ꯇꯧꯔꯒ ꯍꯥꯏꯇꯥꯔꯦ, ꯃꯥꯁꯦ ꯑꯃꯨꯛꯇꯪ ꯄꯣꯁ ꯇꯧꯕꯗꯨꯅ ꯍꯥꯏꯇꯥꯔꯦ, ꯃꯥꯒꯤ ꯍꯥꯟꯅ ꯃꯉꯣꯟꯗ ꯊꯕꯛ ꯁꯨꯐꯝ ꯅꯣꯝꯐꯝ ꯂꯩꯇꯕꯒꯤ ꯑꯋꯥꯕꯁꯤꯡꯗꯣ ꯍꯥꯏꯇꯥꯔꯦ, ꯃꯥꯒꯤ ꯑꯆꯧꯕ ꯃꯇꯦꯡ ꯑꯃ ꯑꯩꯅ ꯍꯥꯏꯇꯥꯔꯦ, ꯏꯆꯥ ꯅꯠꯇ꯭ꯔꯒ ꯏꯆꯥꯅꯨꯄꯤ ꯂꯤꯁꯤꯄ꯭ꯔꯤꯌꯥꯅ ꯍꯥꯏꯔꯁꯨ ꯌꯥꯔꯦ, ꯃꯥꯅ ꯃꯇꯦꯡ ꯄꯥꯡꯒꯦ ꯍꯥꯏꯇꯥꯔꯦ꯫ ꯃꯥꯒꯤ ꯊꯕꯛ ꯃꯌꯥꯝ ꯂꯥꯛꯈꯤ, ꯃꯥ ꯊꯕꯛꯁꯦ ꯂꯦꯞꯇꯅ ꯁꯨꯈꯤ ꯊꯥ 4-5ꯁꯦ꯫ ꯑꯗꯨꯕꯨ ꯑꯩꯈꯣꯏꯗꯁꯨ ꯑꯗꯨꯝ ꯀꯝꯄ꯭ꯂꯦꯟ ꯂꯥꯛꯑꯦ ꯍꯥꯏꯇꯥꯔꯦ, ꯅꯣꯏꯅ ꯊꯥꯒꯠꯂꯛꯄ ꯑꯉꯥꯡꯗ ꯇꯧꯔꯝꯕ ꯊꯕꯛꯇꯨ ꯃꯈꯨꯠ ꯆꯦꯠꯇꯦꯅꯦ, ꯍꯟꯗ ꯌꯥꯔꯣꯏꯅꯦ, ꯈꯣꯠꯇ ꯌꯥꯔꯣꯏꯅꯦ ꯃꯌꯥꯝ ꯍꯥꯏꯕꯤꯔꯛꯑꯦ꯫ ꯑꯗꯨ ꯑꯩꯅ ꯃꯌꯥꯝ ꯃꯇꯦꯡ ꯄꯥꯡꯕ ꯑꯣꯏꯅ ꯈꯟꯕꯤꯌꯨ ꯈꯣꯠꯄꯤꯌꯨ ꯍꯥꯏꯔꯒ ꯑꯩꯈꯣꯏꯅ ꯑꯗꯨꯝ ꯌꯥꯅ ꯌꯥꯅꯕ ꯃꯌꯥꯝꯒꯤ ꯑꯗꯨꯝ ꯃꯇꯝ ꯃꯇꯝꯒꯤ ꯇꯧꯔꯒ ꯍꯧꯖꯤꯛꯁꯦ ꯊꯥ 6ꯀꯤ ꯃꯇꯨꯡꯗ ꯃꯥꯁꯦ ꯑꯩꯈꯣꯏ ꯏꯆꯦ ꯑꯩꯈꯣꯏ ꯗꯤꯜꯂꯤ ꯂꯩꯕ ꯃꯇꯝꯗ ꯍꯥꯏꯇꯥꯔꯦꯀꯣ, ꯄꯥꯎ ꯐꯥꯎꯅꯩ꯫ ꯐꯥꯎꯅꯔꯒ ꯏꯌꯥꯝꯕ ꯈꯣꯡꯖꯣꯝꯒꯤ ꯁꯨꯃꯥꯏꯅ ꯑꯉꯥꯡꯒꯤ ꯁꯦꯟꯇꯔ ꯑꯃ ꯁꯥꯅꯤ, ꯏꯌꯥꯝꯕ ꯀꯩꯅꯣꯝ ꯁꯥꯅꯤ ꯍꯥꯏꯕꯗꯣ ꯑꯩ ꯁꯥꯖꯒꯦ ꯈꯣꯠꯆꯒꯦ, ꯑꯩ ꯂꯣꯏꯅ ꯂꯩ ꯈꯣꯠꯂꯤ, ꯑꯩꯈꯣꯏ ꯁꯨꯅꯕ ꯃꯤ ꯄꯤꯕ ꯂꯣꯏ ꯂꯩ ꯈꯣꯠꯂꯤ ꯁꯤꯅꯤ ꯃꯥꯅ ꯑꯩꯉꯣꯟꯗ ꯍꯥꯏꯔꯤꯁꯦ꯫ ꯐꯣꯟ ꯇꯧꯔꯒ ꯑꯩꯅ ꯍꯥꯏ, ꯍꯧꯖꯤꯛ ꯍꯧꯖꯤꯛ ꯃꯤ ꯊꯕꯛ ꯁꯨꯔꯤꯅꯦ, ꯑꯗꯨꯗꯤ ꯑꯇꯣꯞꯄꯅ ꯃꯤꯁꯇ꯭ꯔꯤꯅ ꯄꯥꯏꯔꯤ ꯈꯣꯠꯂꯤ ꯍꯥꯏꯕ ꯃꯇꯝꯗ ꯃꯥꯅ ꯏꯌꯥꯝꯕ ꯑꯗꯨꯗꯤ ꯑꯩ ꯁꯨꯖꯒꯦ, ꯑꯩ ꯗꯥꯏꯇ ꯂꯣꯏ ꯂꯧꯖꯒꯦ, ꯔꯤꯛꯁ ꯂꯧꯒꯦ, ꯐꯖꯅ ꯁꯨꯒꯦ ꯈꯣꯠꯀꯦ ꯍꯥꯏ ꯃꯥꯅ ꯑꯩꯉꯣꯟꯗ ꯀꯟꯚꯤꯟꯁ ꯇꯧꯔꯦ ꯍꯥꯏꯇꯥꯔꯦ꯫ ꯐꯣꯟꯁꯦ ꯑꯍꯨꯝ ꯃꯔꯤ ꯋꯥꯔꯤ ꯁꯥꯟꯅꯔꯒ ꯃꯃꯜ ꯃꯊꯨꯝꯁꯨ ꯑꯩꯅ ꯍꯪꯉꯦ꯫ ꯃꯥ ꯑꯍꯥꯟꯕꯗ ꯄꯥꯡꯅꯤ ꯍꯥꯏ꯫ ꯑꯩꯈꯣꯏ ꯌꯨꯝꯗ ꯂꯥꯛꯈꯤꯕꯁꯨ ꯃꯥ ꯄꯥꯡꯅꯤ ꯍꯥꯏ ꯂꯥꯛꯈꯤꯕꯅꯦ ꯑꯁꯦꯡꯕꯒꯤꯗꯤ꯫ ꯑꯗ ꯑꯩꯅꯗꯤ ꯍꯪꯉꯦ, "ꯅꯪ ꯇꯥꯏꯜ ꯃꯤꯁꯇ꯭ꯔꯤ ꯅꯪꯅ ꯀꯃꯥꯏꯅ ꯌꯨꯝ ꯁꯥꯗꯣꯏꯅꯣꯅꯦ?" ꯅ ꯍꯥꯏꯕ ꯀꯥꯟꯗ, "ꯏꯌꯥꯝꯕ ꯔꯣꯃꯦꯟꯁꯨ ꯂꯩ, ꯃꯥꯁꯨ ꯆꯦꯛꯀꯤ ꯃꯤꯁꯇ꯭ꯔꯤꯅꯤ꯫ ꯔꯣꯃꯦꯟꯁꯤꯅ ꯍꯤꯌꯥꯡꯊꯥꯡ ꯔꯤꯂꯤꯐ ꯀꯦꯝꯞꯇ ꯂꯩꯕ ꯅꯤ꯫ ꯃꯉꯣꯟꯗꯩꯗꯤ ꯈꯔ ꯁꯦꯅꯤꯌꯔ ꯑꯣꯏꯅꯤ꯫ ꯑꯗ ꯔꯣꯃꯦꯟꯒꯤ ꯍꯥꯏꯔꯤꯕ ꯃꯤꯑꯣꯏꯁꯤꯁꯨ ꯃꯥꯏꯁꯨ ꯑꯉꯥꯡ ꯃꯆꯥꯅꯨꯄꯤꯗꯣ ꯑꯩꯈꯣꯏꯒꯤ ꯏ ꯋꯥꯠꯄꯒꯤ ꯂꯥꯏꯅꯥ ꯍꯥꯏꯒꯗ꯭ꯔꯥ, ꯌꯥꯝ ꯁꯥꯊꯤꯕ ꯑꯉꯥꯡꯁꯤ, ꯌꯥꯝꯅ ꯀ꯭ꯌꯣꯔ ꯑꯣꯏꯕꯗ ꯌꯥꯝ ꯋꯥꯕ ꯂꯥꯏꯅꯥ ꯑꯃ ꯅꯥꯔꯒ ꯆꯠꯄ ꯉꯝꯗꯅ ꯑꯉꯥꯡꯁꯤ ꯂꯩ꯫ ꯑꯩ ꯂꯤꯁꯤꯄ꯭ꯔꯤꯌꯥ ꯃꯁꯥ ꯌꯥꯎꯔꯒ ꯑꯩꯈꯣꯏ ꯐꯦꯃꯤꯂꯤ ꯄꯨꯟꯁꯤꯜꯂꯒ ꯑꯉꯝꯕ ꯄꯩꯁꯥꯒꯤ ꯃꯇꯦꯡꯁꯨ ꯑꯩ ꯄꯣꯀꯦꯠꯇꯒꯤ ꯍꯥꯏꯇꯥꯔꯦ, ꯑꯩꯈꯣꯏꯒꯤ ꯄꯔꯁꯣꯅꯦꯜ ꯄꯣꯀꯦꯠꯇꯒꯤ ꯑꯩꯈꯣꯏꯅ ꯑꯉꯝꯕ ꯃꯇꯦꯡꯁꯨ ꯄꯥꯡꯖꯔꯨꯏ ꯆꯠꯂꯒ꯫ ꯍꯥꯏꯔꯤꯕ ꯔꯣꯃꯦꯟꯁꯤꯒ ꯍꯥꯏꯇꯥꯔꯦ, ꯃꯥꯒꯤ ꯃꯆꯥꯁꯤ ꯂꯥꯌꯦꯡꯕꯗ ꯂꯥꯛ 15-20 ꯆꯪꯒꯅꯤ ꯍꯥꯏ꯫ ꯑꯗꯨꯕꯨ ꯑꯩꯈꯣꯏꯅ ꯑꯉꯝꯕ ꯃꯇꯦꯡ ꯄꯥꯡꯖꯒꯦ ꯍꯥꯏꯔꯒ ꯑꯩꯈꯣꯏꯁꯦ ꯑꯉꯝꯕ ꯄꯩꯁꯥ ꯈꯔ ꯅꯨꯃꯤꯠꯇꯨꯗ ꯄꯤꯔꯝꯃꯒ ꯑꯩꯈꯣꯏꯁꯦ ꯍꯜꯂꯛꯑꯦ꯫ ꯍꯜꯂꯛꯑ ꯃꯇꯨꯡꯗ ꯑꯩꯈꯣꯏ ꯑꯗꯒꯤ ꯑꯃꯨꯛ ꯗꯤꯜꯂꯤꯗ ꯃꯥꯅ ꯐꯣꯟ ꯇꯧꯔꯦ꯫ ꯇꯧꯔꯒ, "ꯏꯌꯥꯝꯕ, ꯑꯩꯈꯣꯏ ꯊꯕꯛꯇꯨ ꯁꯨꯖꯔꯒꯦ, ꯈꯣꯡꯖꯣꯝꯒꯤꯗꯣ ꯀꯌꯥꯝ ꯋꯥꯠꯂꯤꯒꯦ, ꯍꯧꯕ ꯌꯥꯔꯕ꯭ꯔꯥꯅ?" "ꯅꯪꯅ ꯄꯥꯡꯅꯤ ꯍꯥꯏꯕꯗꯣ ꯌꯥꯔꯣꯏ꯫ ꯅꯪꯅ ꯄꯔꯁꯣꯅꯦꯜꯂꯤ ꯅꯪꯅ ꯄꯥꯡꯒꯦ ꯍꯥꯏꯕꯗꯨꯗꯤ ꯇꯥꯏꯜꯒꯨꯝꯕ ꯄꯥꯡꯕꯗꯤ ꯀꯩꯁꯨ ꯀꯥꯏꯗꯦ, ꯑꯗꯨꯕꯨ ꯅꯪ ꯃꯤ ꯃꯌꯥꯝ ꯄꯣꯔꯛꯑꯒ ꯃꯤꯒꯤ ꯄꯩꯁꯥ ꯄꯤꯗꯅ ꯅꯪ ꯌꯥꯒꯗ꯭ꯔꯅꯦ?" ꯍꯥꯏꯕꯗ, "ꯑꯗꯨ ꯅꯪ ꯑꯣꯏꯒꯗꯕ ꯋꯥ", ꯃꯥ ꯍꯤꯗꯥꯛꯁꯨ ꯈꯔ ꯈꯔ ꯊꯛꯏ꯫ ꯑꯗꯨꯝ ꯅꯨꯡꯗꯥꯡꯁꯨ ꯊꯦꯡꯉꯦ, ꯑꯩꯈꯣꯏꯅ ꯋꯥꯔꯤ ꯁꯨꯝ ꯁꯥꯟꯅꯕ ꯇꯥꯏꯃꯤꯡꯁꯦ, ꯑꯩꯈꯣꯏꯅ ꯊꯕꯛ ꯍꯜꯂꯛꯄ ꯇꯥꯏꯃꯤꯡꯒ ꯃꯥꯅ ꯊꯕꯛ ꯍꯜꯂꯛꯄ ꯇꯥꯏꯃꯤꯡꯒ ꯆꯥꯟꯅꯕꯅ꯫ ꯑꯗꯣ ꯑꯩꯅ, "ꯑꯗꯨ ꯅꯣꯏ ꯀꯌꯥ ꯀꯌꯥ ꯁꯥꯗꯣꯏꯅꯣ ꯈꯣꯠꯇꯣꯏꯅꯣ?" ꯍꯥꯏ꯫ "ꯆꯦꯛꯁꯦ ꯃꯌꯥꯝ ꯁꯥꯕꯁꯦ ꯇꯔꯦꯠ ꯅꯤꯄꯥꯟꯗꯤ ꯆꯠꯅꯩ ꯏꯌꯥꯝꯕ, ꯃꯌꯥꯝꯅ ꯆꯠꯄꯁꯦ꯫ ꯑꯩꯈꯣꯏ ꯍꯥꯟꯅ ꯆꯠꯂꯤꯁꯦ ꯃꯌꯥꯝꯒꯤ ꯊꯕꯛꯁꯨ ꯑꯣꯏꯕꯅꯤꯅ ꯇꯔꯨꯛ ꯁꯥꯕꯤ, ꯂꯨꯄꯥ 1 2ꯗꯤ ꯑꯗꯨꯝ ꯇꯥꯕꯤꯕꯅꯤ"꯫ ꯁꯤ ꯑꯩꯅ ꯁꯨꯃꯥꯏꯅ ꯍꯥꯏꯖꯕ ꯈꯛꯇꯅꯤ ꯃꯉꯣꯟꯗ꯫ ꯑꯗꯒꯤ ꯄꯤꯂꯔ ꯕꯤꯝꯁꯨ ꯃꯥꯅ ꯍꯥꯏ, "ꯂꯨꯄꯥ 90, ꯑꯩꯈꯣꯏꯗꯤ ꯁꯨꯃꯥꯏꯅ ꯔꯟꯅꯤꯡ ꯐꯤꯠꯇ ꯆꯠꯂꯤ, ꯍꯥꯟꯅ ꯁꯨꯔꯤꯁꯦ, ꯍꯥꯟꯅ ꯁꯨꯔꯤꯕ ꯄꯩꯁꯥꯁꯦ ꯑꯗꯨꯝ ꯅꯣꯏꯅ ꯃꯇꯦꯡ ꯄꯥꯡꯕ ꯂꯥꯛꯄ ꯑꯣꯏ ꯍꯥꯏꯕꯅꯤꯅ ꯍꯦꯟꯒꯠꯂ ꯁꯨꯔꯒꯗꯤ ꯄꯥꯡꯕꯤꯕ ꯑꯥꯔꯊꯗꯨ ꯊꯣꯛꯇ꯭ꯔꯦ꯫ ꯑꯗꯨ ꯅꯪꯅ ꯁ꯭ꯀ꯭ꯋꯥꯔ ꯐꯤꯠꯇ ꯆꯠꯂꯦ ꯍꯥꯏꯔꯒꯗꯤ ꯄꯩꯁꯥꯁꯦ ꯃꯌꯥꯝ ꯇꯥꯔꯅꯤ꯫ ꯕꯤꯝꯗꯨꯅ ꯍꯥꯟꯅ ꯑꯩꯈꯣꯏ ꯄꯤꯔꯤꯁꯦ ꯂꯨꯄꯥ 150ꯅꯤ ꯔꯟꯅꯤꯡ ꯐꯤꯠꯇ, ꯑꯗꯨꯒ ꯄꯤꯂꯔꯗꯨꯅ 90 ꯁꯥꯕꯅꯤ, ꯑꯗꯨꯒ ꯐꯥꯔꯁ ꯐ꯭ꯂꯣꯔ ꯍꯩꯔꯒꯗꯤ ꯑꯩꯈꯣꯏ ꯈꯔ ꯑꯗꯨꯝ ꯂꯨꯄꯥ 20, 30 ꯑꯃ ꯑꯗꯨꯝ ꯍꯦꯟꯒꯠꯂꯛꯀꯅꯤꯅ" ꯍꯥꯏꯅꯔꯒ ꯊꯕꯛꯁꯦ ꯁꯨꯕꯅꯦꯕ꯫ ꯑꯗꯨꯕꯨ ꯃꯥꯅ, "ꯍꯣꯏ ꯐꯔꯦ ꯏꯌꯥꯝꯕ, ꯑꯗꯨꯝ ꯍꯥꯟꯅꯒꯤ ꯃꯃꯟꯗꯨ ꯑꯗꯨꯝ ꯁꯨꯖꯔꯒꯦ, ꯑꯩꯈꯣꯏ ꯀꯩꯁꯨ ꯇꯧꯔꯣꯏ, ꯑꯩ ꯑꯗꯨꯝ ꯔꯤꯛꯁ ꯂꯧꯒꯦ"꯫ ꯃꯥꯁꯦ ꯑꯗꯨꯝ ꯌꯥꯔꯣꯏ ꯍꯥꯏꯕꯁꯦ ꯁꯨꯡꯍꯥꯏ ꯍꯥꯏꯗꯦ꯫ ꯃꯥ ꯃꯁꯥꯗ ꯑꯗꯨꯝ ꯌꯥꯅꯤ ꯈꯣꯠꯅꯤ, ꯌꯥꯝ ꯇꯧꯖꯒꯦ ꯈꯣꯠꯆꯒꯦ, ꯃꯥ ꯂꯣꯏ ꯍꯥꯏꯅꯤꯀꯣ꯫ ꯑꯗꯨ ꯃꯥꯁꯦ ꯍꯩ ꯈꯣꯠꯂꯤ, ꯆꯦꯛ ꯆꯟꯕ, ꯑꯁ ꯑꯩꯁꯨ ꯆꯦꯛ ꯃꯤꯁꯇ꯭ꯔꯤ ꯑꯣꯏꯅ ꯍꯧꯔꯛꯏꯅꯤ, ꯇꯥꯏꯜ ꯃꯤꯁꯇ꯭ꯔꯤ ꯇꯧꯗ꯭ꯔꯤꯉꯩꯗ ꯈꯣꯠꯂꯤ꯫ ꯃꯥꯁꯦ ꯃꯌꯥꯝ ꯑꯩꯉꯣꯟꯗ ꯀꯟꯚꯤꯟꯁ ꯇꯧꯅꯕ, ꯂꯤꯁꯤꯄ꯭ꯔꯤꯌꯥꯗꯁꯨ ꯀꯟꯚꯤꯟꯁ ꯇꯧꯅꯕ ꯃꯥ ꯃꯌꯥꯝ ꯍꯥꯏ꯫ ꯃꯥꯁꯦ ꯑꯩꯅ ꯊꯥꯖꯩ, ꯀꯩꯒꯤꯅꯣ ꯍꯥꯏꯗꯤ ꯃꯥꯁꯦ ꯑꯩꯅ ꯁꯦꯝꯕꯤꯕ, ꯑꯩꯅ ꯃꯇꯦꯡ ꯄꯥꯡꯖꯕ ꯃꯤꯁꯛ ꯑꯃꯅꯦꯕ꯫ ꯑꯩꯅ ꯊꯥꯖꯕ ꯌꯥꯝꯅ ꯃꯥꯒꯤ ꯃꯇꯦꯡꯁꯨ ꯑꯗꯨꯝ ꯄꯥꯡꯉꯒ ꯂꯥꯛꯏꯕ꯫ ꯊꯥ 6, 7ꯁꯤꯗ ꯑꯣꯖꯥ ꯇꯣꯝꯁꯤꯅꯥ ꯌꯨꯝꯁꯦ ꯁꯪꯒꯥꯔ ꯃꯇꯨꯡꯗ ꯌꯥꯝ ꯃꯥꯕꯨ ꯅꯨꯡꯁꯤꯈꯤꯗꯅ ꯍꯥꯏꯇꯥꯔꯦꯀꯣ꯫ ꯑꯗꯨꯃꯥꯏꯅ ꯇꯧꯔꯒ ꯃꯥꯁꯦ ꯇꯧꯕꯅꯤ꯫ ꯇꯧꯔꯒ ꯃꯥꯅ, ꯑꯩꯈꯣꯏꯗꯤ ꯗꯤꯜꯂꯤꯗ ꯂꯩ, ꯃꯥꯅ ꯈꯣꯡꯖꯣꯝꯒꯤ ꯌꯨꯝꯁꯦ ꯁꯨꯕꯅꯦꯕ꯫ ꯃꯥꯕꯨ ꯊꯥꯖꯕꯅꯤꯅ ꯃꯉꯣꯟꯗ ꯁꯤꯟꯅꯔꯒ, ꯑꯩ ꯏꯅꯥꯎꯅꯨꯄꯥ ꯑꯃꯗꯤ ꯂꯩ ꯃꯥꯅ ꯍꯥꯏꯕꯗꯣ, ꯏꯅꯥꯎꯅꯨꯄꯥ ꯄ꯭ꯔꯦꯃꯥꯅꯟꯗꯁꯤꯗ ꯇꯧꯔꯒ ꯃꯥꯏ ꯑꯋꯥꯠ ꯑꯄꯥ ꯀꯩꯀꯥꯗꯣ ꯂꯣꯏ ꯄꯤꯔꯒ ꯃꯥꯒꯤ, ꯃꯣꯏ 12 ꯂꯥꯛꯑꯦ꯫ 12 ꯂꯥꯛꯄꯒꯤ ꯄ꯭ꯔꯣꯕ꯭ꯂꯦꯝꯁꯦ ꯑꯃꯨꯛ ꯍꯥꯏꯖꯒꯦꯕ꯫ ꯃꯥꯒ ꯄꯨꯔꯛꯏꯕ ꯃꯤꯁꯤꯡꯁꯦ, ꯃꯥꯁꯨ, ꯃꯥꯁꯦ ꯇꯥꯏꯜ ꯃꯤꯁꯇ꯭ꯔꯤꯅꯤ, ꯑꯩꯈꯣꯏꯅꯗꯤ ꯈꯪꯉꯤꯀꯣ, ꯑꯗꯣ ꯃꯥꯅ ꯕꯣꯔꯣ ꯁꯥꯔ ꯂꯥꯛꯇꯣꯏꯅꯤ꯫ ꯂꯥꯛꯑꯒ ꯃꯥꯅ ꯕꯣꯔꯣ ꯁꯥꯔꯒ ꯌꯨꯝꯁꯦ, ꯕꯤꯜꯗꯤꯡꯁꯦ ꯁꯥꯗꯣꯏꯅꯦꯕ ꯃꯥꯅ ꯇꯧꯔꯝꯃꯤꯁꯦ꯫ ꯃꯤꯒꯤ ꯑꯣꯜꯔꯦꯗꯤ ꯐꯥꯔꯁ ꯐ꯭ꯂꯣꯔ ꯍꯩ ꯂꯣꯏꯈ꯭ꯔꯦ꯫ ꯑꯗꯨꯒ ꯃꯥꯒꯤ ꯄꯣꯔꯛꯏꯕ ꯃꯤ 12ꯁꯤꯁꯨ ꯅꯨꯡꯇꯤ ꯈꯨꯗꯤꯡꯒꯤ ꯍꯥꯏꯇꯥꯔꯦ, ꯃꯣꯏ ꯍꯤꯗꯥꯛ ꯊꯛꯑ ꯊꯛꯑꯒ, ꯍꯤꯗꯥꯛ ꯊꯛꯄꯁꯤꯁꯨ ꯀꯩ ꯍꯥꯏꯇꯥꯔꯦ, ꯃꯥ ꯑꯉꯧꯕꯒ ꯊꯛꯇꯦ, ꯑꯉꯥꯡꯕꯅ ꯇꯩ ꯊꯛꯇꯦ ꯀꯥꯏꯅ ꯇꯧꯗꯅ, ꯍꯣꯏ, ꯃꯥꯒꯤ ꯄꯩꯁꯥꯅ ꯊꯛꯆꯕꯅꯤ ꯍꯥꯏꯔꯁꯨ ꯌꯥꯔꯦ, ꯌꯥꯝ ꯒꯁꯇ ꯃꯥꯁꯦ ꯀꯩꯅꯣ ꯇꯧꯏ꯫ ꯑꯗꯨꯃꯥꯏꯅ ꯇꯧꯔꯒ ꯃꯣꯏꯁꯦ ꯅꯨꯡꯇꯤꯒꯤ ꯈꯠꯅꯩ, ꯀꯨꯀꯔ ꯂꯪꯅꯕꯅ ꯃꯔꯝ ꯑꯣꯏꯔ ꯌꯨꯝꯊꯪꯅꯕꯗꯒꯤ ꯐꯣꯟꯒ ꯇꯧꯔꯛꯑꯦ ꯑꯩꯈꯣꯏꯗ, "ꯅꯣꯏꯒꯤ ꯑꯉꯥꯡꯁꯤꯡ ꯊꯕꯛ ꯁꯨꯔꯤꯁꯤꯡꯁꯦ ꯌꯥꯝ ꯍꯦꯟꯃꯜꯂꯦ, ꯂꯥꯡꯃꯜꯂꯦ꯫" ꯑꯗꯣ ꯃꯣꯏ ꯃꯁꯦꯟ ꯐꯨꯅ ꯇꯧꯗꯅ, ꯑꯗꯒꯤ ꯃꯣꯏꯒꯤ, ꯑꯩꯅ ꯍꯥꯏꯁꯦ ꯊꯥꯖꯕꯤꯗ꯭ꯔꯒꯁꯨꯅꯦ, ꯃꯌꯥꯝꯅ ꯑꯗꯨꯝ ꯊꯕꯛ ꯁꯨꯈꯤꯕ ꯃꯤꯁꯤꯡꯗꯣ ꯑꯩ ꯂꯣꯏꯅ ꯐꯣꯟ ꯅꯝꯕꯔ ꯄꯤꯖꯒꯦ, ꯑꯗꯨꯝ ꯋꯥꯔꯤ ꯁꯥꯟꯅꯕꯤꯌꯣꯕ꯫ ꯃꯥꯅ ꯀꯃꯥꯏꯅ ꯃꯥꯒꯤ ꯊꯕꯛ ꯁꯨꯕ ꯄꯨꯔꯛꯏꯕ ꯃꯤꯁꯤꯡꯁꯦ ꯇ꯭ꯔꯤꯠ ꯇꯧꯒꯦ ꯍꯥꯏꯁꯦ꯫ ꯑꯩꯈꯣꯏꯗꯤ ꯎꯕ ꯅꯠꯇꯦ, ꯑꯩꯈꯣꯏꯗꯤ ꯄꯥꯎ ꯇꯥꯕ ꯈꯛꯇꯅꯤ, ꯃꯄꯥꯟꯗ ꯂꯩꯔꯒ ꯃꯤꯅ ꯐꯣꯟ ꯇꯧꯔꯛꯄ ꯈꯛꯇꯅꯤ, "ꯅꯣꯏ ꯑꯉꯥꯡꯁꯤꯡꯗꯣ ꯈꯠꯅꯔꯦ꯫" ꯑꯍꯤꯡꯗ ꯃꯣꯏ ꯃꯔꯤ ꯈꯔ ꯆꯠꯈꯤ, ꯑꯅꯤ ꯈꯔ ꯆꯠꯈꯤ, ꯅꯣꯡꯉꯥꯜꯂꯒ ꯑꯃ ꯑꯃꯨꯛ ꯂꯥꯛꯏ, ꯃꯔꯤ ꯆꯠꯈ꯭ꯔꯒ ꯑꯅꯤ ꯑꯃꯨꯛ ꯂꯥꯛꯏ꯫ ꯅꯨꯡꯇꯤꯒꯤ ꯊꯕꯛ ꯁꯨꯕꯁꯦ ꯀꯩ ꯍꯥꯏꯇꯥꯔꯦ, ꯑꯃꯅ ꯁꯨꯔꯝꯕ ꯊꯕꯛꯁꯦ ꯑꯃꯅ ꯈꯪꯗꯕ, ꯀꯟꯇꯤꯅ꯭ꯌꯨꯌꯦꯁꯟ ꯃꯥꯒꯤ ꯐ꯭ꯂꯣ ꯂꯩꯇꯕ, ꯑꯗꯒꯤ ꯑꯦꯛꯁꯄꯤꯔꯤꯌꯦꯟꯁ ꯂꯩꯇꯕ, ꯑꯗꯒꯤ ꯂꯣꯏ ꯁꯣꯏꯔꯦ ꯍꯥꯏꯇꯥꯔꯦ꯫ ꯃꯥꯅ ꯁꯥꯔꯝꯃꯤꯕ ꯁꯔꯨꯛꯁꯦ ꯑꯩꯈꯣꯏꯅ ꯁꯥꯠ ꯑꯃ ꯍꯩꯅ ꯍꯣꯠꯅꯕ ꯃꯇꯝꯗ 15, 16 ꯂꯥꯛ ꯆꯪꯉꯤ꯫ ꯆꯪꯉꯤꯕ ꯃꯥꯒꯤ ꯈꯨꯠꯁꯨꯃꯟ ꯂꯥꯈ 2-3ꯗꯨꯒꯤ ꯋꯥꯔꯤꯗꯨ ꯇꯣꯛꯈ꯭ꯔꯒ, ꯑꯩꯈꯣꯏꯅ ꯏꯟꯚꯦꯁ ꯇꯧꯔꯤꯕ ꯄꯩꯁꯥꯗꯨꯒꯤ ꯊꯕꯛ ꯁꯨꯔꯤꯕ ꯁꯔꯨꯛꯇꯣ ꯂꯣꯏ ꯁꯣꯏ ꯍꯥꯏꯇꯥꯔꯦ꯫ ꯈꯨꯗꯝ ꯑꯣꯏꯅ ꯍꯥꯏꯖꯔꯒꯗ, ꯃꯈꯥꯗ ꯕꯤꯝ ꯃꯩꯒꯤ ꯃꯊꯣꯟ ꯑꯗꯨ ꯁꯥꯕ ꯍꯥꯏꯅ ꯏꯟꯖꯤꯅꯤꯌꯔꯅ ꯌꯦꯛꯑꯒ ꯂꯩꯔꯤꯕ ꯃꯤꯒꯤ ꯏꯁꯇ꯭ꯔꯛꯆꯔꯗꯨꯒꯤ ꯑꯣꯟꯅ ꯇꯩꯅꯕꯗ ꯃꯥꯅ ꯑꯩꯈꯣꯏ ꯀꯩꯝ ꯀꯟꯁꯜ ꯇꯧꯔꯝꯗꯅ, ꯍꯥꯏꯔꯝꯗꯅ, ꯃꯥꯅ ꯃꯤꯒꯤ ꯏꯟꯆꯤ 14 ꯄꯥꯛꯀꯗꯕ ꯃꯤꯒꯤ ꯕꯤꯝꯒꯗꯣ ꯃꯥꯅ ꯃꯌꯥꯏ ꯑꯩꯈꯣꯏꯒꯤ ꯁꯦꯀꯦꯟ ꯐ꯭ꯂꯣꯔꯒꯤ ꯍꯩꯕꯁꯤꯗ ꯄꯤꯛꯇꯨ ꯄꯤꯛꯁꯜꯂꯒ ꯍꯥꯏꯇꯥꯔꯦ, ꯐꯨꯠ 1 ꯌꯧꯕ ꯌꯧꯗꯕꯩ ꯃꯥꯅ ꯂꯣꯏ ꯍꯩꯔꯝꯃꯦ ꯍꯥꯏꯇꯥꯔꯦ꯫ ꯍꯩꯔꯝꯕꯗꯨꯅ ꯃꯔꯝ ꯑꯣꯏꯔꯒ ꯃꯊꯛ ꯁꯥꯒꯠꯄ ꯌꯥꯗꯗꯅ ꯌꯨꯝꯁꯦ ꯍꯧꯖꯤꯛ ꯂꯩꯔꯦꯕ꯫ ꯑꯗꯣ ꯑꯩꯈꯣꯏꯁꯦ ꯀꯩꯅꯣ ꯍꯥꯏꯔꯀꯥꯟꯗ, ꯑꯗꯒꯤ ꯑꯃꯨꯛ ꯀꯩꯔꯥꯛ ꯍꯩꯕꯁꯤꯁꯨ ꯌꯣꯠꯀꯁꯦ ꯑꯝꯇ ꯐꯥꯔꯝꯗ꯭ꯔꯦ꯫ ꯑꯗꯩ ꯁꯦꯔꯥꯟ ꯇꯨꯔꯥꯟ ꯂꯣꯏ ꯆꯠꯂꯦ꯫ ꯍꯩꯔꯤꯕ ꯀꯩꯔꯥꯛꯁꯤꯁꯨ ꯕꯤꯝ ꯋꯥꯡꯃ ꯂꯥꯟꯅ ꯍꯩꯔꯝꯃꯦ꯫ ꯑꯩꯅ ꯀꯩꯒꯤꯅꯣ ꯁꯨꯃꯥꯏꯅ ꯊꯤꯅ ꯍꯩꯁꯦꯅ ꯃꯣꯏꯒꯤ ꯊꯕꯛ ꯁꯨꯕ ꯀꯥꯡꯕꯨꯗ ꯍꯪꯀꯥꯟꯗ ꯅꯨꯡꯗꯥꯡ ꯍꯩꯕꯅꯦ꯫ ꯍꯣꯏ, ꯅꯪꯅꯕꯕꯨꯗꯤ ꯍꯩꯖꯕ ꯑꯣꯏꯔꯝꯕ ꯌꯥꯏ, ꯑꯗꯨꯕꯨ ꯊꯕꯛꯇꯣ ꯑꯦꯛꯁꯄꯤꯔꯤꯌꯦꯟꯁ ꯂꯩꯇꯕꯒꯤ ꯃꯃꯤ ꯑꯃ ꯍꯥꯏꯇꯥꯔꯦ꯫ ꯄ꯭ꯂꯥꯏ ꯑꯍꯟꯕ ꯄꯤꯔꯒ ꯁꯨꯔꯤꯕ ꯊꯕꯛ, ꯑꯩꯈꯣꯏꯗ ꯂꯣꯏ ꯚꯤꯗꯤꯑꯣ ꯔꯦꯀꯣꯔꯗꯤꯡ ꯂꯩꯀꯣ, ꯃꯥꯅ ꯀꯃꯥꯏꯅ ꯁꯨꯔꯤ, ꯌꯣꯠ ꯐꯥꯔꯝꯗꯕ, ꯌꯣꯠꯁꯦ ꯑꯩꯈꯣꯏꯅ ꯐꯥꯔꯃꯔ ꯁꯤꯔꯨꯀꯥꯟꯗ ꯌꯣꯠꯀ ꯐꯥꯔꯝꯗꯕ, ꯌꯥꯝ ꯑꯩꯈꯣꯏꯗ ꯁꯦꯐ ꯑꯣꯏꯗꯕ, ꯀ꯭ꯋꯥꯂꯤꯇꯤ ꯃꯦꯟꯇꯦꯟ ꯇꯧꯗꯕ, ꯑꯩꯈꯣꯏ ꯂꯩꯀꯥꯏꯒꯤ ꯊꯤꯀꯥꯒꯤ ꯗ꯭ꯔꯦꯟ ꯆꯟꯕ ꯑꯗꯨꯃꯥꯏꯅ ꯌꯨꯝꯁꯦ ꯃꯥꯅ ꯁꯥꯔꯝꯃꯤ ꯍꯥꯏꯇꯥꯔꯦ꯫ ꯑꯗꯨꯅ ꯑꯩꯈꯣꯏꯁꯦ ꯌꯥꯝꯅ ꯏꯃꯣꯁꯅꯦꯜ ꯑꯣꯏꯅ ꯌꯥꯝ ꯅꯨꯡꯉꯥꯏꯇꯦ, ꯄꯤ ꯇꯥꯕ ꯈꯪꯍꯧꯗꯦ꯫ ꯀꯩꯒꯤꯅꯣ ꯍꯥꯏꯔꯀꯥꯟꯗ ꯑꯩꯈꯣꯏꯅ ꯁ꯭ꯇꯦꯌꯔ, ꯃꯥꯅ ꯆꯜꯂꯝꯕ ꯁ꯭ꯇꯦꯌꯔ ꯊꯨꯒꯥꯏ ꯈꯣꯠꯀꯥꯏꯕ ꯇꯧꯔꯒ ꯅꯧꯅ ꯑꯃꯨꯛ ꯈꯔ ꯍꯩꯕ ꯈꯣꯠꯄ ꯇꯧꯔꯛꯄ ꯀꯥꯟꯁꯤꯗ, ꯑꯗꯩ ꯃꯊꯛꯇ ꯆꯦꯛ ꯆꯠꯀꯗꯕ ꯁꯔꯨꯛꯀꯤ ꯆꯦꯛꯐꯥ ꯍꯥꯏꯇꯥꯔꯦ, ꯌꯣꯠꯁꯨ ꯑꯃꯠꯇ ꯍꯥꯞꯄꯝꯗꯦ꯫ ꯁꯥꯠ ꯑꯃ ꯍꯩꯔꯒꯗꯤ ꯃꯊꯛꯇ ꯃꯤꯒꯤ ꯆꯦꯛꯐꯥ ꯌꯣꯠ ꯍꯥꯞꯄꯝꯒꯗꯕ ꯑꯃꯠꯇ ꯍꯥꯞꯄꯝꯗꯦ꯫ ꯃꯤ ꯁꯥꯠ ꯍꯟꯕ ꯌꯥꯕ ꯄꯣꯠ ꯅꯠꯇꯦ, ꯁꯥꯠ ꯍꯩꯕ ꯍꯥꯏꯕꯁꯦ꯫ ꯑꯗꯨ ꯃꯥ ꯁꯥꯔ ꯍꯥꯏꯕꯒꯤ ꯑꯇꯥꯕ ꯄꯩꯁꯥ ꯑꯩꯈꯣꯏ ꯆꯞ ꯆꯥꯅ ꯄꯤꯈꯤ꯫ ꯂꯨꯄꯥ 1,40,000 ꯇꯥꯏ ꯍꯥꯏ, ꯀꯩ ꯍꯥꯏ, ꯑꯩꯈꯣꯏ ꯑꯗꯨꯝ ꯈꯨꯗꯛꯇ ꯑꯗꯨꯝ ꯄꯦ ꯇꯧꯈꯤ꯫ ꯁꯥꯔ ꯍꯥꯏꯕꯁꯨ ꯃꯥꯅ ꯈꯪꯗꯕꯅꯤꯅ ꯃꯤ 20ꯅ ꯑꯁꯨꯛ ꯆꯥꯎꯈ꯭ꯔꯕ ꯖꯒꯥ ꯍꯥꯏꯇꯥꯔꯦꯀꯣ, ꯑꯗꯨ ꯍꯥꯟꯅ ꯃꯇꯦꯡ ꯈꯛ ꯍꯩꯕꯗ ꯃꯤ 35 ꯑꯗꯨꯝ ꯍꯩꯌꯦꯕꯀꯣ꯫ ꯍꯩꯕꯗꯨ ꯃꯥꯅ ꯑꯗꯨꯒꯤ ꯗꯕꯜ ꯇꯥꯏꯝ ꯍꯩꯕ ꯃꯇꯝꯗ ꯃꯤ 20ꯈꯛꯅ ꯃꯥꯅ ꯌꯥꯅꯤ, "ꯏꯌꯥꯝꯕ, ꯇꯥꯃꯣ ꯌꯥꯅꯤꯅ" ꯑꯗꯨꯝ ꯅꯝꯐꯨꯗ ꯃꯥ ꯍꯩꯖꯤꯜꯂꯦ ꯍꯥꯏꯇꯥꯔꯦ꯫ ꯑꯗꯨꯅ ꯃꯅꯤꯄꯨꯔꯗ ꯑꯍꯥꯟꯕ ꯑꯣꯏꯔꯝꯒꯅꯤ ꯁꯥꯠ ꯍꯩꯕ ꯃꯇꯝꯗ ꯅꯨꯡꯗꯥꯡꯒꯤ ꯄꯨꯡ 11ꯗ, ꯑꯌꯨꯛꯀꯤ ꯄꯨꯡ 12 ꯃꯇꯨꯡ ꯍꯧꯔꯒ, 11 ꯑꯗꯨꯋꯥꯏꯗ ꯍꯧꯔꯒ ꯍꯥꯏꯇꯥꯔꯦ, ꯑꯍꯤꯡꯗ ꯂꯣꯏꯕ, ꯆꯥꯛꯁꯦ ꯑꯍꯤꯡꯗ ꯆꯥꯕ ꯍꯥꯏꯁꯦ ꯃꯣꯏꯅ ꯑꯍꯥꯟꯕ ꯑꯣꯏꯔꯝꯒꯅꯤ꯫ ꯀꯩꯒꯤꯅꯣ ꯍꯥꯏꯀꯥꯟꯗ ꯃꯤꯁꯨ ꯋꯥꯠꯄ, ꯃꯉꯣꯟꯗ ꯑꯦꯛꯁꯄꯤꯔꯤꯌꯦꯟꯁ ꯂꯩꯇꯕ ꯃꯌꯥꯝ ꯄ꯭ꯔꯣꯕ꯭ꯂꯦꯝ ꯑꯩꯈꯣꯏꯗ ꯑꯋꯥꯕ ꯇꯁꯦꯡꯅ ꯄꯤꯔꯦ꯫ ꯄꯣꯠ ꯃꯌꯥꯝꯅꯗꯤ ꯍꯥꯏ, "ꯁꯤꯡꯍꯜꯂꯣ, ꯅꯣꯏꯒꯤ ꯕꯤꯜꯗꯤꯡꯁꯦ ꯂꯣꯏ ꯁꯣꯏꯔꯦ, ꯁꯤꯡꯍꯜꯂꯣ" ꯍꯥꯏꯅ꯫ ꯑꯩꯈꯣꯏꯅ ꯑꯗꯨꯗꯅꯤ ꯃꯉꯣꯟꯗ ꯐꯣꯟ ꯇꯧꯖꯔꯤꯁꯦ, "ꯅꯪ ꯂꯥꯛꯑꯒ ꯑꯝꯇꯪ ꯑꯁꯣꯏꯕ ꯑꯣꯏꯔꯁꯨ ꯁꯦꯝꯗꯣꯛꯃꯤꯟꯅꯁꯤ, ꯑꯩꯈꯣꯏꯗꯤ ꯈꯪꯗꯦ, ꯅꯪꯅꯗꯤ ꯈꯪꯉꯦ ꯍꯥꯏꯕꯅꯤꯅ, ꯅꯪꯅ ꯕꯣꯔꯣ ꯁꯥꯔꯝꯃꯃꯤꯅ, ꯅꯪ ꯇꯥꯏꯜ ꯃꯤꯁꯇ꯭ꯔꯤ ꯑꯗꯨꯗ ꯋꯥꯐꯝꯗꯣ ꯇꯣꯛꯈ꯭ꯔꯣ, ꯅꯪꯅ ꯅꯪꯒꯤ ꯄꯤꯐꯝ ꯊꯣꯛꯄ ꯄꯩꯁꯥ ꯑꯩꯈꯣꯏ ꯄꯤꯈ꯭ꯔꯦ, ꯅꯪꯒ ꯌꯥꯅꯔꯒ ꯃꯇꯨꯡꯗ ꯑꯩꯈꯣꯏꯅ ꯂꯨꯄꯥ ꯑꯃ ꯈꯨꯠꯁꯨꯃꯟ ꯄꯤꯗꯕꯁꯨ ꯂꯩꯇꯦ, ꯄꯤꯔꯤ ꯍꯥꯏꯔꯒꯅ ꯄꯤꯗ꯭ꯔꯤꯕꯗꯣ ꯀꯥꯏꯗꯅꯣ ꯑꯗꯨꯝ ꯍꯥꯏꯕꯤꯔꯛꯑꯣꯕ꯫ ꯀꯅꯥꯝꯇ ꯑꯩꯈꯣꯏ ꯊꯕꯛ ꯁꯨꯔꯤꯕ, ꯍꯧꯖꯤꯛ ꯍꯧꯖꯤꯛ ꯁꯨꯔꯤꯕ ꯃꯤꯁꯇ꯭ꯔꯤ ꯃꯣꯏ ꯇꯔꯦꯠ ꯁꯨꯔꯤꯀꯣ, ꯍꯪꯕꯤꯌꯣꯕ, ꯉꯁꯤ ꯐꯥꯎꯕꯗ ꯑꯩꯈꯣꯏꯅ ꯄꯩꯁꯥ ꯄꯤꯗꯕ꯭ꯔꯥ? ꯃꯣꯏꯒꯤꯅ ꯀꯌꯥ ꯁꯥꯒꯦ? ꯍꯦꯟꯒꯠꯅ ꯁꯥꯕ꯭ꯔꯥ? ꯃꯣꯏꯗꯅ ꯇꯥꯅ ꯁꯥꯔ ꯄꯤꯕ꯭ꯔꯥ? ꯆꯞ ꯃꯥꯟꯅꯅ ꯄꯤꯌꯦꯕ꯫ ꯍꯥꯟꯅ ꯁꯨꯔꯝꯕꯁꯨ ꯆꯞ ꯃꯥꯟꯅꯩ, ꯃꯣꯏꯅ ꯁꯨꯔꯝꯕꯁꯨ ꯆꯞ ꯃꯥꯟꯅꯩ꯫ ꯃꯣꯏꯅ ꯆꯦꯛ ꯂꯨꯄꯥ 6ꯇ ꯆꯟꯕꯗꯣ ꯍꯧꯖꯤꯛꯁꯨ ꯑꯗꯨꯝ ꯆꯜꯂꯤ꯫ ꯃꯌꯥꯝ ꯇꯔꯦꯠ ꯂꯧꯅꯩ, ꯅꯤꯄꯥꯜ ꯂꯧꯅꯩ꯫ ꯑꯗꯣ ꯑꯩꯈꯣꯏꯅ ꯂꯨꯄꯥ 1 ꯀꯩ ꯑꯃ ꯇꯥꯍꯟꯕꯒꯤ ꯋꯥꯅꯤ꯫ ꯑꯗꯨꯗꯤ ꯃꯤꯑꯣꯏꯕꯒꯤ ꯑꯗꯨꯝ ꯍꯥꯏꯗꯣꯛ ꯍꯥꯏꯖꯤꯟ ꯈꯔ ꯔꯤꯀ꯭ꯋꯦꯁ ꯇꯧꯅꯔꯒ ꯇꯧꯅꯕꯅꯤ꯫ ꯑꯗꯣ ꯃꯥꯅ ꯌꯥꯝ ꯂꯥꯟꯅ, "ꯑꯁ, ꯈꯨꯠꯁꯨꯃꯟ ꯄꯤꯕꯤꯗꯦ", ꯑꯗ ꯌꯥꯝꯅ ꯚꯤꯛꯇꯤꯝ ꯁꯥꯔꯒ, ꯃꯥ ꯑꯣꯜꯔꯦꯗꯤ ꯑꯩꯈꯣꯏꯅ ꯃꯥ ꯔꯤꯂꯤꯐꯇ ꯂꯥꯛꯄ ꯃꯤꯅꯨꯡꯁꯤꯗꯨꯅ ꯃꯥꯒꯤ ꯃꯇꯦꯡ ꯃꯌꯥꯝ ꯄꯥꯡꯉ ꯂꯥꯛꯑꯦ ꯊꯥ 6-7ꯁꯤꯗ꯫ ꯂꯥꯛꯑ ꯃꯇꯨꯡꯗ ꯍꯧꯖꯤꯛ ꯃꯥꯅ ꯐꯣꯟ ꯄꯥꯏꯈꯠꯄꯤꯔꯒ, "ꯑꯦ, ꯏꯌꯥꯝꯕ, ꯀꯩꯅꯣ ꯈꯣꯠꯅꯣ?" ꯃꯥꯁꯦ ꯂꯥꯛꯀꯦ ꯍꯥꯏꯔꯝꯃꯦ꯫ ꯑꯩ ꯇꯥꯡ 15ꯁꯤꯗ ꯑꯩꯅ ꯐꯣꯟ ꯇꯧꯀꯥꯟꯗ, ꯗꯤꯁꯦꯝꯕꯔꯒꯤ ꯇꯥꯡ 16ꯁꯦ ꯃꯥ ꯂꯥꯛꯀꯦ ꯍꯥꯏꯔꯝꯃꯦ꯫ ꯑꯗꯨꯒ ꯑꯗꯨꯝ ꯑꯗꯨ ꯅꯨꯃꯤꯠꯇꯨꯁꯨ ꯃꯥ ꯌꯨ ꯐꯨꯟ ꯉꯥꯎꯏ, ꯉꯥꯎꯏ꯫ ꯑꯗꯣ ꯑꯩꯈꯣꯏꯗꯁꯨ ꯀꯟꯐꯔꯦꯟꯁ ꯊꯥꯔꯒ ꯑꯩꯈꯣꯏꯅ ꯔꯦꯀꯣꯔꯠꯁꯨ ꯃꯥ ꯀꯩꯅꯣ ꯇꯧꯏ꯫ ꯑꯗꯣ ꯃꯥ ꯂꯥꯛꯀꯦ ꯈꯣꯠꯀꯦꯅ ꯍꯥꯏ꯫ ꯑꯗꯨ ꯂꯥꯛꯈꯤꯗꯦ꯫ ꯂꯥꯛꯇꯕꯗ ꯑꯩꯈꯣꯏꯅ ꯐꯣꯟ ꯃꯌꯥꯝ ꯇꯧ, ꯃꯥ ꯁ꯭ꯋꯤꯆ ꯑꯣꯐ ꯇꯧꯁꯟꯈ꯭ꯔꯦ꯫ ꯑꯗꯨ ꯅꯨꯃꯤꯠꯇꯒꯤ ꯐꯣꯟꯁꯦ ꯇꯧꯈꯤꯕꯗꯨꯅ, ꯗꯤꯁꯦꯝꯕꯔ ꯇꯥꯡ 16ꯇꯒꯤ ꯇꯧꯕꯗꯨꯅ, ꯇꯧꯕꯗꯨꯅ, ꯗꯤꯁꯦꯝꯕꯔ ꯗꯦꯠ 29ꯗꯅꯦꯕ ꯑꯩꯈꯣꯏꯅ ꯎꯄꯥꯏ ꯂꯩꯔꯛꯇꯗꯅ ꯑꯩꯅ ꯔꯣꯃꯦꯟꯗꯁꯨ ꯐꯣꯟ ꯇꯧꯔꯦ, "ꯔꯣꯃꯦꯟ, ꯅꯪꯅ ꯊꯕꯛꯁꯦ ꯁꯨꯅꯤ ꯍꯥꯏꯔꯒ, ꯆꯦꯛꯁꯦ ꯁꯨꯅꯤ ꯍꯥꯏꯔꯒ ꯁꯨꯔꯤ ꯀꯩꯅꯣ?" "ꯑꯦ, ꯏꯌꯥꯝꯕ, ꯂꯤꯁꯤꯄ꯭ꯔꯤꯌꯥ ꯊꯕꯛꯇꯤ ꯄꯥꯏꯗ꯭ꯔꯤ" ꯑꯗꯨꯝ ꯍꯥꯏ꯫ ꯃꯥꯅ ꯐꯦꯁꯕꯨꯛ ꯊꯥꯒꯠꯄꯁꯨ ꯃꯥꯏ ꯐꯣꯟ ꯅꯝꯕꯔ ꯊꯥꯒꯠꯄꯅꯤꯅ ꯃꯥꯅ ꯑꯣꯔꯗꯔꯁꯦ ꯁꯨꯝ ꯄꯥꯏꯁꯤꯜꯂꯒ ꯑꯗꯨꯝ ꯇꯧ ꯂꯩꯔꯦ꯫ ꯑꯩꯈꯣꯏꯒꯤ ꯀꯩ ꯍꯥꯏꯇꯥꯔꯦ, ꯃꯥ ꯃꯥꯅ ꯑꯗꯨꯝ ꯀꯟꯇ꯭ꯔꯣꯜ ꯇꯧꯔꯒ ꯂꯩꯔꯦ꯫ ꯑꯗꯨꯅ ꯃꯥꯅ ꯃꯤ ꯑꯇꯣꯞꯄ ꯇꯧꯔ ꯁꯨꯕ ꯑꯣꯏꯔꯒꯅ ꯑꯩꯒꯤꯗꯤ ꯁꯨꯗꯦ ꯏꯌꯥꯝꯕ꯫ ꯃꯥꯏ ꯑꯉꯥꯡꯒꯤ ꯃꯇꯦꯡ ꯈꯔ ꯄꯥꯡꯕꯤ ꯌꯥꯒꯗ꯭ꯔꯁꯨ ꯍꯪꯉꯛꯑꯝꯃꯤ꯫ ꯑꯩꯅ ꯉꯥꯏꯈꯣ, ꯑꯩ ꯌꯥꯝ ꯁꯥꯎꯅꯤꯡꯉꯦ ꯃꯥꯅ ꯇꯧꯔꯤꯁꯦ, ꯑꯩ ꯃꯥꯏ ꯃꯌꯨꯝꯗ ꯆꯠꯀꯦ, ꯃꯌꯨꯝ ꯑꯦꯗ꯭ꯔꯦꯁ ꯄꯤꯌꯣꯅ ꯔꯣꯃꯦꯟ ꯑꯩꯉꯣꯟꯗ ꯑꯦꯗ꯭ꯔꯦꯁꯁꯦ ꯄꯤꯔꯛꯑꯦ, ꯎꯠꯂꯧꯒꯤ ꯔꯤꯂꯤꯐ ꯀꯦꯝꯗ ꯁꯨꯃꯥꯏꯅ ꯂꯩꯕꯅꯤ ꯈꯣꯠꯄꯅꯤ, ꯑꯗꯨꯗꯨꯒꯤ ꯍꯥꯎꯁ ꯅꯝꯕꯔ ꯑꯗꯨꯗꯅ꯫ ꯑꯗꯨꯃꯥꯏꯅ ꯇꯧꯔ ꯃꯥꯁꯦ ꯆꯠꯂꯀꯥꯟꯗ ꯀꯣꯡꯕꯗ ꯊꯕꯛ ꯁꯨꯏꯌꯦꯅ ꯑꯃꯨꯛ ꯍꯥꯏ, ꯑꯃꯗ ꯑꯃꯨꯛ ꯁꯨꯏꯌꯦ ꯑꯃꯨꯛ ꯍꯥꯏ, ꯃꯥꯁꯦ ꯎꯅꯕꯁꯦ ꯐꯪꯗ꯭ꯔꯦ꯫ ꯑꯗꯨꯕꯨ ꯎꯄꯥꯏ ꯂꯩꯇꯕꯗꯤ ꯐꯦꯁꯕꯨꯛꯁꯦ ꯑꯩꯈꯣꯏ ꯊꯥꯗꯣꯛꯇ ꯌꯥꯗꯅ ꯃꯥꯏ ꯐꯣꯟ ꯅꯝꯕꯔꯁꯦ ꯁ꯭ꯋꯤꯆ ꯑꯣꯐ ꯊꯝꯕꯤꯈ꯭ꯔꯦ, ꯑꯝꯇꯪ ꯎꯅꯍꯟꯕꯤꯌꯨ ꯍꯥꯏꯕꯅꯦ ꯑꯩꯈꯣꯏꯅ ꯍꯥꯏꯗꯣ꯫ ꯄꯩꯁꯥꯗꯨ ꯃꯥꯅ ꯍꯥꯏꯗꯨꯁꯨ ꯆꯨꯝꯃꯦ꯫ ꯑꯩꯅ ꯄꯩꯁꯥꯁꯦ ꯃꯥꯅ ꯑꯀꯣꯟꯕꯗ ꯏꯁꯇꯤꯃꯦꯠ ꯃꯥꯏ ꯍꯤꯁꯥꯞꯁꯦ 1,70,000 ꯇꯥꯏꯌꯦꯅ ꯊꯥꯔꯛꯄ꯫ ꯑꯩꯉꯣꯟꯗꯒꯤ ꯑꯦꯗꯚꯥꯟꯁ 50,000 ꯂꯧꯈꯤꯕ ꯊꯕꯛ ꯁꯨꯔꯤꯉꯩꯗ ꯃꯥꯅ ꯆꯦꯡ ꯆꯥꯛ ꯈꯔ ꯂꯩꯅꯕꯅꯦꯅꯀꯣ꯫ ꯑꯗꯨꯁꯨ ꯃꯥꯅ ꯄꯩꯁꯥ ꯑꯝꯇ ꯌꯦꯟꯊꯣꯛꯑꯝꯗꯦ꯫ ꯂꯨꯄꯥ 1,000 ꯈꯔ ꯄꯤ, 500 ꯈꯔ ꯄꯤ ꯇꯧꯔꯒ ꯄꯩꯁꯥꯁꯦ ꯑꯌꯥꯝꯕ ꯃꯥꯅ ꯄꯥꯏ꯫ ꯃꯥꯅ ꯑꯗꯨꯒ ꯃꯥꯗꯤ ꯄꯨꯔꯥ ꯀꯩꯅꯣꯅꯤ, ꯊꯕꯛ ꯁꯨꯕꯁꯨ ꯑꯝꯇ ꯌꯥꯎꯗꯦ꯫ ꯆꯦꯛ ꯆꯜꯂꯣꯅ ꯍꯥꯏꯔꯨꯕꯗꯤ ꯆꯦꯛꯁꯨ ꯆꯟꯕ ꯍꯩꯇꯦ꯫ ꯑꯩꯈꯣꯏꯅ ꯑꯁ ꯅꯣꯏ ꯕꯣꯔꯣꯅꯦꯅ ꯆꯦꯛꯄꯨ ꯆꯟ ꯍꯩꯇꯦꯅ ꯃꯤ ꯑꯇꯣꯞꯄ ꯁꯨꯝ ꯂꯝꯕꯤ ꯆꯠꯄ ꯍꯥꯏꯇꯥꯔꯦ, ꯑꯩꯈꯣꯏ ꯁꯦꯟꯅꯔꯤꯕ ꯏꯅꯥꯎꯄꯥꯁꯤꯡꯅꯒ ꯍꯥꯏ꯫ ꯑꯗꯣ ꯑꯩꯉꯣꯟꯗ ꯑꯣꯏꯅ ꯃꯌꯥꯝꯅ ꯁꯨꯝ ꯇꯥꯏꯅꯩ ꯍꯥꯏꯇꯥꯔꯦ꯫ ꯑꯗꯣ ꯑꯩꯈꯣꯏꯗꯤ ꯐꯦꯕ꯭ꯔꯨꯋꯥꯔꯤ 14ꯁꯦ ꯁꯪꯒꯥꯕꯅ ꯂꯩꯕꯅꯦꯕ ꯄꯣꯠꯁꯦ, ꯅꯦꯛꯁ ꯃꯟꯁꯦ ꯂꯩꯕꯗꯨꯅ ꯑꯩꯈꯣꯏꯁꯦ ꯈꯤꯇꯪꯕꯨꯗꯤ ꯊꯨꯔꯦ, ꯃꯤꯒꯤ ꯂꯨꯍꯣꯡ ꯅꯪꯅꯕ ꯁꯨꯕ ꯑꯗꯨꯃꯥꯏꯅ ꯇꯧ꯫ ꯑꯗꯨꯅ ꯑꯩꯈꯣꯏꯅ ꯃꯉꯣꯟꯗ ꯕꯤꯜꯗꯤꯡ ꯁꯤꯡꯍꯟꯁꯦ ꯍꯥꯏꯔꯒꯁꯨ ꯁꯤꯗꯣꯛꯎꯕꯗ ꯌꯥꯝ ꯄ꯭ꯔꯣꯕ꯭ꯂꯦꯝ ꯑꯣꯏꯔꯗꯕ꯫ ꯑꯗꯨꯅ ꯃꯥꯁꯦ ꯑꯝꯇꯪ ꯐꯣꯟ ꯄꯥꯏꯕꯤꯔꯒ ꯂꯥꯛꯑꯒ ꯑꯩꯈꯣꯏꯁꯦ ꯑꯃꯨꯛꯇꯪ, ꯀꯩ ꯍꯥꯏꯇꯥꯔꯦ, ꯐꯝꯃꯤꯟꯅꯔꯒ ꯀꯃꯥꯏꯅ ꯁꯦꯝꯗꯣꯛꯄ ꯌꯥꯅꯤ, ꯈꯤꯇꯪ ꯑꯁꯣꯏꯕꯁꯤꯅ ꯀꯃꯥꯏꯅ ꯃꯦꯟꯕ ꯌꯥꯅꯤ꯫ ꯑꯗꯩ 1 5 10 ꯊꯥꯏꯒꯦ ꯍꯥꯏꯁꯦ, 1 5 10 ꯊꯥꯏꯁꯦ, 1 5 10 ꯊꯥꯕ ꯍꯥꯏꯕꯁꯦ ꯃꯁꯥ ꯅꯥꯟꯅ ꯑꯩꯈꯣꯏ ꯁꯤꯃꯦꯟ, ꯑꯩꯈꯣꯏꯒꯤ ꯅꯨꯡ ꯂꯩꯉꯣꯏ ꯐꯖꯅ ꯍꯥꯞꯇꯣꯏꯅꯤꯗꯅ꯫ ꯆꯦꯛ ꯃꯈꯥꯗ ꯆꯦꯛ ꯇꯧꯔꯒ ꯑꯩꯈꯣꯏ ꯗꯁ ꯆꯜꯂꯒ ꯊꯥꯔꯤꯕ 1 5 10ꯁꯦ ꯆꯦꯛꯁꯦ ꯎꯕꯤꯅꯦꯕ ꯑꯗꯨꯝ꯫ ꯍꯧꯖꯤꯛꯁꯨ ꯃꯌꯥꯝ ꯂꯥꯛꯑ ꯑꯗꯨꯝ ꯌꯦꯡꯕꯤꯔꯣ, ꯃꯥꯅ ꯊꯥꯔꯝꯕ 1 5 10ꯁꯦ ꯀꯃꯥꯏꯅ ꯊꯥꯒꯦꯁꯦ꯫ ꯍꯧꯖꯤꯛꯐꯥꯎ ꯑꯗꯨꯝ ꯀꯩꯝꯇ ꯊꯥꯗꯕꯒ ꯆꯞ ꯃꯥꯟꯅꯅ ꯂꯩꯌꯦꯕ꯫ ꯑꯩꯈꯣꯏꯗ ꯄꯩꯁꯥ ꯂꯣꯏ ꯃꯥꯡꯉꯦꯀꯣ, ꯃꯥꯅ ꯇꯧꯕ ꯊꯕꯛ ꯂꯣꯏ ꯍꯟꯗ ꯌꯥꯗꯕꯒꯤ ꯐꯤꯕꯝꯅꯤ, ꯂꯣꯏ ꯍꯟꯁꯨ ꯍꯜꯂꯤ ꯍꯧꯖꯤꯛ꯫ ꯑꯗꯩ ꯆꯦꯛ ꯆꯜꯂꯦ, ꯂꯥꯟꯅ ꯆꯟꯁꯤꯜꯂꯝꯕ, ꯃꯤꯒꯤ ꯄ꯭ꯂꯁꯇꯔ ꯇꯧꯕꯒꯤ ꯃꯆꯦꯠ ꯈꯥꯡꯒꯗꯕ ꯈꯥꯡꯗꯕ, ꯄ꯭ꯔꯣꯕ꯭ꯂꯦꯝ ꯃꯌꯥꯝ ꯊꯦꯡꯅꯩ꯫ ꯑꯗꯒꯤ ꯌꯦꯡꯉꯣ, ꯑꯗꯨ ꯃꯤꯒꯤ ꯁꯥꯠ ꯍꯩꯕꯒꯤ, ꯀꯩꯅꯣ, ꯑꯗꯨꯗ ꯄ꯭ꯂꯥꯏ ꯏꯟꯆꯤ 1ꯒꯤ, ꯏꯟꯆꯤ 1.5 ꯌꯣꯠꯄꯤ ꯊꯥꯕ ꯌꯥꯕꯗ ꯏꯟꯆꯤ 3.5ꯒꯤ ꯌꯣꯠꯄꯤꯁꯦ ꯀꯤꯂꯣ 8ꯃꯨꯛ ꯊꯥꯖꯤꯜꯂꯝꯗꯅ, ꯎꯕꯥꯛ ꯐꯛ ꯌꯥꯗꯗꯅ ꯃꯤꯒꯤ ꯐꯥꯔꯃꯔꯒꯤ ꯋꯥꯏꯔꯨꯕ ꯈꯣꯠꯂꯨꯕ ꯃꯌꯥꯝꯒꯗꯣ, ꯑꯁ ꯈꯪꯗꯦ, ꯄꯩꯁꯥ ꯍꯥꯞꯄꯨ ꯀꯥꯏꯅ ꯇꯧꯗꯅ ꯑꯩꯈꯣꯏꯗ ꯃꯌꯥꯝ ꯃꯦꯟꯇꯦꯜ ꯍꯔꯥꯁꯃꯦꯟ ꯃꯌꯥꯝ ꯇꯧꯋꯤ ꯍꯥꯏꯇꯥꯔꯦ꯫ ꯀꯩꯁꯨ ꯂꯩꯇꯕ ꯄꯣꯠꯅꯤ꯫ ꯃꯥꯅ ꯐꯣꯟꯁꯦ ꯄꯥꯏꯔꯝꯃꯒ ꯑꯩꯈꯣꯏꯗ, "ꯏꯌꯥꯝꯕ, ꯑꯩ ꯍꯌꯦꯡ ꯂꯥꯛꯀꯦ ꯈꯣꯠꯀꯦ ꯍꯥꯏꯐꯦꯠ ꯌꯦꯡꯃꯤꯟꯅꯁꯤ" ꯍꯥꯏꯔꯒ, ꯑꯩꯈꯣꯏꯅ ꯈꯪꯉꯤꯁꯦ ꯑꯁꯣꯏꯕꯗꯨꯁꯨ ꯃꯥ ꯈꯪꯉꯗꯤ ꯃꯥ ꯑꯦꯛꯁꯄꯤꯔꯤꯌꯦꯟꯁ ꯑꯣꯏꯖꯍꯧꯅꯤ꯫ ꯑꯗꯨꯒ ꯁꯣꯏꯔꯤꯗꯨꯁꯨ ꯑꯗꯨꯝ ꯅꯨꯃꯤꯠ ꯅꯤꯅꯤ ꯍꯨꯝꯅꯤ ꯀꯃꯥꯏꯅ ꯇꯧꯔ ꯁꯦꯝꯗꯣꯛꯄ ꯌꯥꯅꯤ, ꯌꯣꯠ ꯍꯥꯞꯍꯧꯗꯨꯅ ꯀꯃꯥꯏꯅ ꯍꯥꯞꯁꯤꯒꯦ, ꯀꯩꯔꯥꯛ ꯁꯣꯏꯕꯗꯨꯅ ꯀꯃꯥꯏꯅ ꯊꯨꯒꯥꯏꯁꯤꯒꯦ, ꯇꯥꯟꯅꯁꯦꯅ ꯍꯥꯏꯕꯅꯦ꯫ ꯑꯗꯨꯗ ꯃꯥꯅ ꯑꯩꯈꯣꯏꯗ ꯀꯣꯑꯣꯄꯔꯦꯁꯟ ꯄꯤꯗꯕ ꯍꯥꯏꯗꯨꯕ꯫ ꯑꯗꯨꯃꯥꯏꯅ ꯇꯧꯕꯗ ꯑꯩꯈꯣꯏꯁꯦ ꯎꯄꯥꯏ ꯂꯩꯇꯕꯗꯒꯤ ꯑꯩꯈꯣꯏ ꯐꯦꯁꯕꯨꯛꯁꯦ ꯎꯄꯥꯏ ꯑꯣꯏꯅ ꯃꯉꯣꯟꯗ ꯃꯦꯁꯦꯖ ꯊꯥꯏ, ꯃꯦꯁꯦꯖ ꯄꯥꯔꯝꯃꯤ꯫ ꯗꯦꯠ 16ꯗꯁꯨ ꯅꯪ ꯑꯗꯨꯃꯥꯏꯅ ꯇꯧꯗꯦ, ꯎꯄꯥꯏ ꯂꯩꯇꯕꯅꯤꯅ ꯑꯩꯈꯣꯏ ꯐꯦꯁꯕꯨꯛ ꯊꯥꯗꯣꯛꯄ ꯌꯥꯏ, ꯑꯩꯈꯣꯏ ꯑꯗꯨꯝ ꯍꯥꯏ ꯃꯉꯣꯟꯗ꯫ ꯑꯗꯨ ꯎꯄꯥꯏ ꯂꯩꯇ꯭ꯔꯦ, ꯑꯩꯈꯣꯏꯁꯦ ꯗꯦꯠ 29ꯗ ꯂꯤꯁꯤꯄ꯭ꯔꯤꯌꯥꯒꯤ ꯊꯕꯛꯁꯨ ꯑꯣꯏꯕꯅꯤꯅ ꯂꯤꯁꯤꯄ꯭ꯔꯤꯌꯥ ꯐꯦꯁꯕꯨꯛꯇ ꯑꯩꯈꯣꯏ ꯑꯗꯨꯃꯥꯏꯅ ꯇꯧꯔ ꯊꯥꯗꯣꯛꯄꯅꯦꯕ꯫